ꯉꯁꯤ ꯑꯩꯒꯤ ꯚꯤꯗꯤꯑꯣꯁꯨ ꯌꯦꯡꯕꯤꯔꯤꯕ ꯑꯩꯒꯤ ꯅꯨꯡꯁꯤꯖꯔꯕ ꯃꯔꯨꯞ ꯃꯄꯥꯡ ꯄꯨꯝꯅꯃꯛꯄꯨ ꯑꯩꯅ ꯑꯍꯥꯟꯕꯃꯛꯇꯗ ꯏꯈꯨꯠ ꯂꯣꯟꯅ ꯈꯨꯔꯨꯝꯖꯔꯤ꯫ ꯇꯁꯦꯡꯅ ꯚꯤꯗꯤꯑꯣ ꯑꯁꯤ ꯑꯩ ꯌꯥꯝꯅ ꯁꯦꯝꯅꯤꯡꯈꯤꯕꯃꯛꯇꯤ ꯅꯠꯇꯦ, ꯑꯗꯨꯕꯨ ꯇꯉꯥꯏ ꯐꯗꯕ ꯋꯥꯐꯝ ꯈꯔꯗꯒꯤ ꯑꯩ ꯚꯤꯗꯤꯑꯣ ꯑꯁꯤ ꯑꯩ ꯁꯦꯝꯖꯔꯛꯄꯅꯤ꯫ ꯚꯤꯗꯤꯑꯣ ꯑꯁꯤ ꯁꯦꯝꯖꯕꯒꯤ ꯊꯣꯏꯗꯣꯛꯄ ꯃꯔꯝ ꯑꯃ ꯍꯥꯏꯕ ꯇꯥꯔꯒꯗꯤ, ꯉꯁꯤꯗꯒꯤ ꯅꯨꯃꯤꯠ ꯈꯔꯅꯤꯒꯤ ꯃꯃꯥꯡꯗ ꯐꯦꯁꯕꯨꯛꯀꯤ ꯄꯦꯖꯇ ꯌꯥꯝꯅ ꯃꯔꯨ ꯑꯣꯏꯕ ꯂꯥꯏꯐꯝ ꯑꯃꯈꯛ ꯇꯦꯂꯤꯁꯤꯅ ꯐꯝꯖꯤꯟꯈꯤꯕꯗꯒꯤ ꯊꯧꯔꯝ ꯇꯧꯕ ꯉꯝꯈꯤꯗ꯭ꯔꯦ ꯍꯥꯏꯕꯒꯤ ꯄꯦꯟꯗꯕ ꯐꯣꯡꯗꯣꯛꯄ ꯑꯣꯏꯅ ꯅ꯭ꯌꯨꯁꯄꯦꯄꯔ ꯀꯂꯝ ꯃꯆꯥ ꯑꯃꯈꯛ ꯊꯦꯡꯅꯖꯈꯤ꯫ ꯍꯥꯏꯔꯤꯕ ꯀꯂꯝ ꯃꯆꯥ ꯑꯁꯤ ꯑꯩ ꯏꯁꯥꯃꯛꯅꯁꯨ ꯃꯇꯦꯛꯇꯨ ꯅꯨꯡꯉꯥꯏꯖꯗꯕꯗꯒꯤ ꯁꯤꯌꯔ ꯇꯧꯈꯤ, ꯀꯔꯤꯒꯨꯝꯕ ꯌꯥꯝꯅ ꯐꯖꯕ ꯃꯩꯇꯩꯒꯤ ꯄꯥꯎꯔꯧ ꯑꯃꯈꯛ ꯍꯥꯞꯆꯔꯒ꯫ ꯍꯥꯏꯔꯤꯕ ꯄꯥꯎꯔꯧ ꯑꯁꯤ ꯑꯃꯨꯛ ꯑꯩꯅ ꯍꯥꯞꯈꯤꯕ ꯎꯕꯗꯒꯤ ꯏꯃꯥꯟꯅꯕꯁꯤꯡꯅ ꯑꯩꯒꯤ ꯏꯟꯕꯣꯛꯁꯇ ꯀꯔꯤ ꯍꯥꯏꯔꯤꯕꯅꯣ ꯍꯥꯏꯅ ꯍꯪꯕꯤꯔꯛꯄ, ꯑꯗꯨꯒ ꯇꯧꯔꯤꯕ ꯇꯦꯂꯤꯒꯤ ꯊꯧꯑꯣꯡ ꯑꯗꯨ ꯀꯔꯤ ꯃꯔꯝꯒꯤꯗꯃꯛꯇ ꯇꯧꯔꯤꯕꯅꯣ ꯑꯃꯗꯤ ꯃꯗꯨ ꯂꯥꯏꯐꯝꯗꯨ ꯀꯔꯤꯅꯣ ꯍꯥꯏꯕꯅꯆꯤꯡꯕ ꯋꯥꯍꯪꯁꯦ ꯑꯩꯒꯤ ꯏꯟꯕꯣꯛꯁꯇ ꯌꯥꯝꯅ ꯇꯣꯏꯅ ꯍꯪꯕ ꯍꯥꯏꯕ ꯇꯥꯔꯦ꯫ ꯑꯗꯣ ꯑꯩꯅ ꯁꯪꯗꯕꯗꯒꯤ ꯁꯨꯝ ꯑꯩ ꯅꯣꯡꯃ ꯌꯨꯇꯨꯕꯇ ꯑꯣꯏꯅ ꯊꯥꯗꯣꯛꯆꯔꯒꯦ ꯍꯥꯏꯔꯒ ꯂꯩꯊꯣꯛꯄ꯫ ꯑꯗꯣ ꯑꯩꯁꯨ ꯑꯗꯨꯝ ꯊꯥꯗꯣꯛꯇ꯭ꯔꯒꯗꯤ ꯅꯨꯡꯉꯥꯏꯇꯕ ꯑꯃ ꯂꯩꯖꯔꯕ ꯑꯩꯉꯣꯟꯗꯁꯨ꯫ ꯑꯗꯨꯅ ꯑꯩꯒꯤ ꯄꯦꯖꯁꯤ ꯐꯣꯂꯣ ꯇꯧꯕꯤꯕ ꯑꯃꯗꯤ ꯃꯤꯠꯌꯦꯡ ꯇꯥꯕꯤꯔꯤꯕꯁꯤꯡꯅ ꯂꯥꯏꯐꯝꯗꯨ ꯀꯔꯤꯅꯣ ꯑꯃꯗꯤ ꯑꯩꯅ ꯍꯥꯏꯖꯈꯤꯕ ꯄꯥꯎꯔꯧꯗꯨ ꯀꯔꯤꯅꯣ ꯍꯥꯏꯕꯗꯨꯃꯈꯛ ꯑꯩ ꯑꯗꯨꯝ ꯃꯌꯥꯝꯗ ꯊꯝꯖꯔꯝꯒꯦ ꯈꯟꯗꯨꯅ ꯚꯤꯗꯤꯑꯣꯁꯤ ꯁꯦꯝꯖꯕꯅꯤ꯫ ꯇꯁꯦꯡꯅꯗꯤ ꯍꯥꯏꯔꯤꯕ ꯅ꯭ꯌꯨꯁꯄꯦꯄꯔ ꯀꯂꯝ ꯃꯆꯥꯗ ꯍꯥꯞꯄꯛꯏꯕ ꯋꯥꯔꯣꯜꯗꯨ ꯀꯩꯁꯨ ꯅꯠꯇꯦ꯫ ꯈꯨꯔꯥꯏ ꯄꯅꯥꯒꯤ ꯑꯍꯣꯡ ꯏꯄꯨꯡꯗ ꯂꯩꯕ ꯂꯥꯏꯐꯝꯂꯦꯟꯁꯤ ꯇꯦꯂꯤꯁꯤꯅ ꯐꯝꯖꯤꯟꯈꯤꯕꯗꯒꯤ ꯂꯝꯇꯥ ꯊꯥꯡꯖ ꯑꯀꯣꯟꯕꯒꯤ ꯊꯧꯔꯝ ꯇꯧꯕ ꯉꯝꯈꯤꯗ꯭ꯔꯦ ꯍꯥꯏꯕ ꯋꯥꯐꯝꯅꯤ꯫ ꯇꯁꯦꯡꯅ ꯍꯥꯏꯕ ꯇꯥꯔꯒꯗꯤ ꯃꯗꯨ ꯌꯥꯝꯅ ꯂꯥꯏꯕꯛ ꯊꯤꯕꯅꯤ꯫ ꯑꯗꯨꯒ ꯅ꯭ꯌꯨꯁꯄꯦꯄꯔ ꯑꯃꯗꯤ ꯍꯥꯏꯕꯗꯤ ꯃꯦꯗꯤꯌꯥꯅꯆꯤꯡꯕ ꯃꯗꯨ ꯑꯩꯈꯣꯏ ꯊꯣꯛꯍꯟꯖꯅꯤꯡꯗꯦ ꯍꯥꯏꯖꯅꯤꯡꯉꯤ꯫ ꯃꯗꯨ ꯌꯥꯝꯅ ꯐꯖꯗꯕ, ꯃꯄꯥꯟ ꯂꯝꯗꯒꯤ ꯌꯦꯡꯕꯗ ꯌꯥꯝꯅ ꯃꯤꯇꯩꯒꯤ ꯑꯣꯏꯕ ꯑꯁꯣꯟꯕ ꯑꯃꯗꯤ ꯑꯁꯣꯛꯄ ꯂꯩꯕ ꯋꯥꯐꯝ ꯈꯔ ꯑꯗꯨꯝ ꯏꯆꯦꯟ ꯆꯦꯟꯅꯕꯒꯨꯝ ꯎꯕ꯫ ꯑꯗꯨꯒ ꯃꯩꯇꯩ ꯑꯩꯈꯣꯏꯒꯤ ꯃꯔꯛꯇꯁꯨ ꯂꯤꯡꯖꯦꯜ ꯃꯥꯟꯅꯗꯕ ꯀꯔꯤꯒꯨꯝꯕ ꯈꯔ ꯃꯃꯤ ꯇꯥꯕ ꯍꯥꯏꯇꯥꯔꯦ꯫ ꯃꯗꯨꯅ ꯑꯩꯅ ꯄꯦꯟꯖꯗꯕꯅꯤ꯫ ꯑꯗꯨꯅ ꯑꯩ ꯉꯁꯤ ꯁꯨꯝ ꯏꯆꯝ ꯆꯝꯅ ꯑꯩꯒꯤ ꯏꯪꯈꯣꯜꯁꯤ ꯀꯣꯏꯊꯣꯔꯛꯄꯁꯤꯗ ꯅꯍꯥꯟꯒꯤ ꯚꯤꯗꯤꯑꯣꯗꯣ ꯑꯃꯨꯛꯇꯪ ꯁꯦꯝꯒꯦ ꯈꯟꯈꯤꯕꯗ ꯉꯁꯤ ꯁꯦꯝꯒꯦ ꯍꯥꯏꯅ ꯁꯦꯝꯖꯔꯛꯄꯅꯤ꯫ ꯇꯁꯦꯡꯅ ꯍꯥꯏꯕ ꯇꯥꯔꯒꯗꯤ, ꯉꯁꯥꯏꯒꯤ ꯃꯔꯨꯞ ꯃꯄꯥꯡꯁꯤꯡꯅ ꯌꯥꯝꯅ ꯇꯣꯏꯅ ꯍꯪꯕꯤꯔꯛꯄ ꯋꯥꯐꯝꯗ, ꯍꯥꯏꯔꯤꯕ ꯂꯥꯏꯐꯝ ꯑꯗꯨ ꯀꯔꯤ ꯃꯔꯤ ꯂꯩꯅꯕꯒꯦ ꯃꯤꯇꯩꯒꯤ ꯊꯧꯔꯝꯁꯤꯡꯒ ꯍꯥꯏꯕ ꯋꯥꯐꯝ ꯑꯃ꯫ ꯂꯥꯏꯐꯝꯁꯤ ꯁꯨꯞꯅꯈꯛꯀꯤ ꯑꯍꯣꯡꯒꯩꯁꯤ ꯈꯨꯔꯥꯏ ꯄꯅꯥꯒꯤꯅꯤ꯫ ꯄꯅꯥꯁꯤ ꯃꯔꯤ ꯊꯣꯛꯅ ꯂꯩ, ꯃꯁꯤ ꯑꯩ ꯍꯥꯏꯐꯦꯠꯇꯪ ꯁꯟꯗꯣꯛꯆꯔꯝꯒꯦ꯫ ꯃꯩꯇꯩꯒꯤ ꯄꯅꯥꯁꯤ ꯃꯔꯤ ꯊꯣꯛꯅ ꯂꯩ, ꯑꯔꯤꯕ ꯄꯅꯥꯅꯤ ꯍꯥꯏꯖꯔꯤꯁꯦ꯫ ꯍꯧꯖꯤꯛ ꯑꯅꯧꯕ ꯄꯅꯥꯗ ꯃꯌꯥꯝꯅ ꯈꯪꯅꯔꯤꯕ ꯂꯥꯏꯐꯝ ꯈꯥꯕꯝ, ꯑꯍꯜꯂꯨꯞ ꯅꯍꯥꯔꯨꯞ ꯍꯥꯏꯁꯤꯅ ꯍꯩꯉꯥꯡꯒꯤ ꯑꯣꯏꯕ ꯃꯅꯨꯡ ꯆꯟꯅ ꯂꯩꯕ ꯂꯥꯏꯐꯝ ꯀꯩꯅꯣꯒꯤ ꯄꯅꯥꯁꯤꯡꯒꯤ ꯃꯅꯨꯡꯗ ꯑꯃꯅꯤ꯫ ꯑꯗꯨ ꯍꯥꯟꯅ ꯑꯩꯈꯣꯏ ꯃꯩꯇꯩꯒꯤ ꯑꯣꯏꯅ ꯄꯅꯥ ꯈꯥꯏꯗꯣꯛꯑꯝꯕꯁꯤ ꯈ꯭ꯋꯥꯏ ꯄꯅꯥ, ꯌꯥꯏꯁ꯭ꯀꯨꯜ ꯄꯅꯥ, ꯑꯗꯨꯒ ꯑꯩꯈꯣꯏꯒꯤ ꯋꯥꯡꯈꯩ ꯄꯅꯥ ꯑꯃꯗꯤ ꯈꯨꯔꯥꯏ ꯄꯅꯥꯅꯤ꯫ ꯍꯥꯏꯔꯤꯕ ꯑꯍꯣꯡꯒꯩꯒꯤ ꯂꯥꯏꯐꯝꯁꯤ ꯈꯨꯔꯥꯏ ꯄꯅꯥꯒꯤ ꯃꯅꯨꯡ ꯆꯟꯅ ꯂꯩ, ꯈꯨꯔꯥꯏ ꯄꯅꯥꯒꯤ ꯃꯅꯨꯡ ꯆꯟꯅ ꯂꯩꯕ ꯂꯥꯏꯐꯝꯅꯤ꯫ ꯑꯗꯨꯒ ꯑꯩꯈꯣꯏꯒꯤ ꯋꯥꯡꯈꯩꯗꯁꯨ ꯁꯧꯗꯣꯟꯄꯨꯡ ꯍꯥꯏꯗꯅ ꯑꯩꯈꯣꯏꯒꯤ ꯂꯥꯏꯐꯝ ꯑꯃ ꯂꯩ꯫ ꯑꯗꯨ ꯑꯁꯨꯃꯥꯏꯅ ꯇꯧꯗꯅ ꯈ꯭ꯋꯥꯏ ꯄꯅꯥꯗꯁꯨ ꯋꯥꯡꯊꯣꯝꯕꯤ ꯄꯨꯡ ꯂꯩ, ꯑꯗꯨꯒ ꯌꯥꯏꯁ꯭ꯀꯨꯜ ꯄꯅꯥꯗꯁꯨ ꯑꯩꯈꯣꯏ ꯂꯝꯇꯥꯏꯄꯨꯡ ꯍꯥꯏꯗꯅ ꯂꯥꯏꯐꯝ, ꯍꯥꯏꯔꯤꯕ ꯂꯥꯏꯐꯝ ꯃꯔꯤꯁꯤ ꯂꯝꯇꯥꯒꯤ ꯊꯥꯡꯖ ꯑꯀꯣꯟꯕꯒꯤꯁꯤꯒ ꯃꯥꯏꯕ ꯇꯔꯦꯠ ꯇꯔꯦꯠꯅ ꯃꯇꯝ ꯑꯃꯠꯇꯗ ꯂꯩꯔꯒ ꯂꯥꯏꯊꯧ ꯇꯧꯒꯗꯕ, ꯑꯗꯨꯒ ꯂꯩꯄꯥꯛꯀꯤ ꯑꯣꯏꯕ ꯑꯋꯥ ꯑꯅꯥ ꯇꯥꯒꯗꯕ, ꯑꯁꯤ ꯑꯅꯥ ꯊꯣꯛꯀꯗꯕ, ꯁꯥꯐꯝ ꯂꯥꯟꯐꯝ ꯑꯣꯏꯒꯗꯕ ꯀꯌꯥꯁꯤ ꯉꯥꯛꯊꯣꯛꯄꯤꯅꯅꯕꯒꯤꯗꯃꯛꯇ ꯈꯨꯔꯨꯝꯖꯒꯗꯕ ꯂꯥꯏꯐꯝ ꯃꯔꯤꯅꯤ, ꯄꯅꯥ ꯄꯅꯥꯒꯤ ꯑꯣꯏꯕ ꯂꯥꯏꯐꯝꯁꯤꯡꯁꯤ꯫ ꯍꯥꯏꯔꯤꯕ ꯄꯅꯥꯁꯦ ꯉꯁꯤ ꯈꯛꯀꯤ ꯅꯠꯇꯦ, ꯃꯁꯤ ꯉꯁꯤ ꯉꯔꯥꯡꯒꯤ ꯋꯥꯔꯤ ꯅꯠꯇꯦ, ꯌꯥꯝꯅ ꯂꯤꯔꯕ ꯄꯅꯥꯅꯤ꯫ ꯃꯁꯤꯒꯤ ꯆꯥꯎꯔꯥꯛꯄ ꯑꯔꯤꯕꯁꯤ ꯍꯥꯏꯐꯦꯠ ꯍꯥꯏꯕ ꯇꯥꯔꯒꯗꯤ ꯑꯩꯈꯣꯏꯅ ꯈ꯭ꯔꯤꯁꯇꯒꯤ ꯆꯍꯤꯗ ꯄꯥꯔꯒꯁꯨ ꯌꯥꯔꯦ, ꯑꯗꯨ ꯃꯂꯌꯥ ꯀꯨꯝꯁꯤꯡꯗ ꯄꯥꯕ ꯇꯥꯔꯒꯗꯤ 2881 ꯇꯥꯅꯤ꯫ ꯃꯂꯌꯥ ꯀꯨꯝꯁꯤꯡ 2881, ꯑꯗꯨꯒ ꯈ꯭ꯔꯤꯁꯇꯒꯤ ꯆꯍꯤꯔꯣꯜꯗ ꯄꯥꯔꯒꯅ 1484, 1484ꯗ ꯑꯩꯈꯣꯏꯒꯤ ꯄꯅꯥꯁꯤ ꯍꯥꯏꯔꯤꯕ 1484ꯒꯤ ꯃꯃꯥꯡꯗ ꯄꯅꯥ ꯃꯔꯤꯒꯤ ꯃꯤ ꯃꯔꯤꯅ ꯆꯩꯊꯥꯕꯒꯤ ꯊꯧꯔꯝ ꯇꯧꯔꯝꯃꯤ ꯃꯐꯝꯁꯤ, ꯍꯥꯏꯗꯤ ꯀꯪꯂꯩꯄꯥꯛꯁꯤꯗ꯫ ꯍꯥꯏꯔꯤꯕ ꯈ꯭ꯋꯥꯏ ꯄꯅꯥ, ꯈꯨꯔꯥꯏ ꯄꯅꯥ, ꯋꯥꯡꯈꯩ ꯄꯅꯥ ꯑꯃꯗꯤ ꯌꯥꯏꯁ꯭ꯀꯨꯜ ꯄꯅꯥꯒꯤ ꯄꯅꯥ ꯃꯔꯤꯒꯤ ꯃꯤ ꯃꯔꯤꯅ ꯁꯖꯤꯕꯨ ꯆꯩꯊꯥꯕꯒꯤ ꯊꯧꯔꯝꯁꯦ ꯇꯧꯔꯝꯕꯅꯤ 1484ꯒꯤ ꯃꯃꯥꯡꯗꯗꯤ꯫ ꯑꯗꯣ 1484ꯁꯤ ꯏꯅꯤꯡꯊꯧ ꯀꯤꯌꯥꯝꯕꯅ ꯄꯥꯟꯕ ꯃꯇꯝꯗ ꯍꯤꯌꯥꯡꯂꯣꯏ ꯍꯥꯏꯔꯤꯕ ꯃꯤꯁꯤ ꯆꯩꯊꯥꯕ ꯑꯣꯏꯅ ꯈꯜꯂꯒ 1484, ꯃꯂꯌꯥ ꯀꯨꯝꯁꯤꯡ 2881ꯁꯤꯗ ꯃꯍꯥꯛꯁꯤ ꯑꯍꯥꯟꯕ ꯑꯣꯏꯅ ꯃꯤ ꯑꯃꯈꯛꯇꯅ ꯆꯩꯊꯥꯕꯒꯤ ꯊꯧꯔꯝ ꯇꯧꯈꯤꯕꯁꯦ ꯃꯥꯅ ꯇꯧꯈꯤꯕꯅꯤ꯫ ꯃꯥꯒꯤ ꯃꯇꯨꯡꯗꯒꯤꯗꯤ ꯍꯤꯌꯥꯡꯂꯣꯏꯒꯤ ꯃꯇꯨꯡꯗ ꯅꯥꯃꯣꯏ, ꯅꯥꯃꯣꯏꯒꯤ ꯃꯇꯨꯡꯗꯒꯤꯗꯤ ꯈꯨꯔꯥꯏ ꯑꯣꯝꯕ, ꯈꯨꯔꯥꯏ ꯑꯃꯨꯛ ꯃꯇꯨꯡꯗꯒꯤꯗꯤ ꯈ꯭ꯋꯥꯏꯔꯝꯕꯟꯅꯆꯤꯡꯕ ꯃꯊꯪ ꯃꯊꯪ ꯃꯌꯥꯝ ꯑꯃ ꯂꯥꯛꯈ꯭ꯔꯦ꯫ ꯑꯁꯨꯃꯥꯏꯅ ꯇꯧꯗꯅ ꯉꯁꯤ ꯐꯥꯎꯕꯗ ꯃꯤ ꯑꯃꯅ ꯆꯩꯊꯥꯕꯒꯤ ꯊꯧꯔꯝꯁꯦ ꯉꯁꯤ ꯐꯥꯎꯕ ꯇꯧꯔꯤ꯫ ꯑꯗꯨꯕꯨ ꯍꯥꯏꯔꯤꯕ ꯍꯤꯌꯥꯡꯂꯣꯏꯅ ꯆꯩꯊꯥꯈꯤꯕ ꯀꯨꯝꯁꯤꯡ 1484ꯁꯤꯒꯤ ꯃꯃꯥꯡꯗꯗꯤ ꯍꯥꯏꯔꯤꯕ ꯄꯅꯥ ꯃꯔꯤꯁꯤꯒꯤ ꯃꯤ ꯃꯔꯤ ꯃꯔꯤꯅ ꯆꯩꯊꯥꯕꯒꯤ ꯊꯧꯔꯝꯁꯦ ꯀꯪꯂꯩꯄꯥꯛꯇ ꯆꯠꯅꯔꯝꯕꯅꯤ ꯆꯩꯔꯥꯎꯕꯗ꯫ ꯑꯗꯨꯅ ꯍꯥꯏꯔꯤꯕ ꯂꯥꯏꯐꯝ ꯃꯔꯤꯁꯤ ꯂꯝꯇꯥꯒꯤ ꯊꯥꯡꯖꯁꯤꯗ ꯏꯔꯥꯠ ꯊꯧꯔꯝ ꯇꯧꯗꯅ ꯌꯥꯝꯅ ꯆꯥꯎꯕ ꯊꯧꯔꯝ ꯑꯃꯅꯤ꯫ ꯃꯁꯤꯒꯤ ꯊꯧꯔꯝꯁꯦ ꯑꯔꯥꯏꯕ ꯊꯧꯔꯝ ꯑꯃ ꯅꯠꯇꯦ꯫ ꯑꯁꯤ ꯑꯩ ꯊꯝꯖꯔꯝꯒꯦ꯫ ꯑꯩꯈꯣꯏ ꯍꯪꯕꯤꯔꯛꯄ ꯋꯥꯐꯝꯁꯤꯡꯗ ꯍꯥꯏꯔꯤꯕ ꯂꯥꯏꯐꯝꯁꯤꯡꯁꯤ ꯀꯔꯤꯅꯣ ꯍꯥꯏꯅ ꯍꯪꯉꯤ꯫ ꯂꯥꯏꯐꯝ ꯃꯔꯤꯁꯦ ꯄꯨꯟꯅ ꯃꯥꯏꯕ ꯇꯔꯦꯠꯅ ꯃꯇꯝ ꯑꯃꯠꯇ ꯊꯧꯒꯜ ꯇꯧꯕ, ꯂꯩꯕꯥꯛꯀꯤ ꯑꯋꯥ ꯑꯅꯥ ꯇꯥꯗꯅꯕ ꯄꯥꯡꯊꯣꯛꯄ ꯂꯥꯏꯒꯤ ꯊꯧꯔꯝ ꯇꯧꯕ ꯃꯐꯝ ꯑꯃꯅꯤ꯫ ꯃꯐꯝꯁꯦ ꯑꯃꯨꯛ ꯍꯟꯅ ꯍꯥꯏꯖꯔꯛꯀꯦ꯫ ꯈꯨꯔꯥꯏꯒꯤ ꯑꯋꯣꯡꯒꯩ, ꯋꯥꯡꯈꯩꯒꯤ ꯁꯧꯗꯣꯟꯄꯨꯡ, ꯑꯗꯨꯒ ꯑꯩꯈꯣꯏꯒꯤ ꯈ꯭ꯋꯥꯏꯒꯤ ꯋꯥꯡꯊꯣꯟꯕꯤꯄꯨꯡ, ꯑꯗꯨꯒ ꯌꯥꯏꯁ꯭ꯀꯨꯜꯒꯤ ꯂꯝꯗꯥꯏꯄꯨꯡ, ꯍꯥꯏꯔꯤꯕ ꯂꯥꯏꯐꯝ ꯃꯔꯤ ꯑꯁꯤꯅꯤ꯫ ꯑꯗꯣ ꯑꯩꯅ ꯍꯥꯏꯖꯔꯤꯕ ꯋꯥꯐꯝꯁꯦ ꯌꯥꯝꯅ ꯈꯟꯅꯅꯤꯡꯉꯥꯏ ꯑꯣꯏꯕ ꯋꯥꯐꯝ ꯑꯃꯈꯛ ꯂꯩ꯫ ꯀꯔꯤꯒꯤꯅꯣ ꯍꯥꯏꯕ ꯃꯇꯝꯗ, ꯇꯧꯔꯤꯕ ꯊꯧꯑꯣꯡꯗꯨ ꯌꯥꯝꯅ ꯃꯆꯨ ꯇꯥꯗꯕ, ꯍꯥꯏꯕꯗꯤ ꯃꯗꯨ ꯇꯧꯐꯝ ꯊꯣꯛꯇꯕ ꯍꯥꯏꯕ ꯇꯥꯔꯦꯀꯣ꯫ ꯃꯤꯇꯩ ꯉꯥꯛꯇ ꯂꯩꯕ ꯂꯝꯗꯨꯗ 1484ꯗ ꯄꯥꯡꯊꯣꯛꯄ, ꯑꯗꯨꯒ 1484ꯒꯤ ꯃꯃꯥꯡꯗ ꯄꯥꯡꯊꯣꯛꯇꯨꯅ ꯂꯥꯛꯂꯕ ꯂꯥꯏꯐꯝꯗꯨꯗ 1971 ꯈꯛꯇꯒꯤ ꯆꯦꯟꯅꯕ ꯀꯦꯁ ꯑꯃꯅꯤ, ꯑꯗꯨꯗꯒꯤ ꯍꯧꯔꯛꯄ ꯏꯍꯧꯅꯤ ꯍꯥꯏꯕꯅꯆꯤꯡꯕ ꯋꯥꯐꯝ ꯈꯔ ꯊꯦꯠꯆꯤꯜꯂꯒ ꯇꯧꯔꯤꯕ ꯃꯑꯣꯡꯗꯨ ꯇꯁꯦꯡꯅ ꯃꯄꯥꯟꯗꯒꯤ ꯌꯦꯡꯕꯗ ꯌꯥꯝꯅ ꯐꯖꯐꯝ ꯑꯣꯏꯗꯕ ꯍꯥꯏꯇꯥꯔꯦꯀꯣ꯫ ꯃꯤꯇꯩꯒꯤ ꯂꯩꯕꯥꯛꯁꯤꯗ ꯇꯦꯂꯤꯅꯒ ꯂꯥꯛꯑꯒ ꯇꯧꯔꯤꯕꯗꯣ, ꯍꯥꯏꯕꯗꯤ ꯃꯣꯏꯗꯨꯗꯤ ꯑꯃꯔꯣꯝꯗ ꯍꯥꯏꯔꯒ ꯌꯥꯝꯅ ꯅꯧꯔꯤꯕ ꯉꯥꯛꯇꯅꯦꯕ꯫ ꯋꯥꯔꯤ ꯋꯥꯇꯥꯏ ꯅꯤꯡꯊꯤꯖꯅ ꯁꯥꯟꯅꯔꯒ ꯀꯔꯤ ꯇꯧꯁꯤꯒꯦ, ꯀꯃꯥꯏꯅ ꯇꯧꯁꯤꯒꯦ, ꯑꯩꯈꯣꯏꯒꯤꯗꯤ ꯆꯦꯗ ꯁꯤ ꯂꯩ, ꯑꯩꯈꯣꯏꯒꯤ ꯑꯍꯜ ꯂꯃꯟꯁꯤꯡꯅ ꯇꯧꯔꯛꯄꯅ ꯁꯤꯉꯩꯅꯤ, ꯑꯗꯨꯅ ꯅꯈꯣꯏꯅ ꯄꯥꯝꯃꯤꯁꯤꯅ ꯀꯔꯤꯅꯣ ꯍꯥꯏꯕꯅꯆꯤꯡꯕꯁꯤ ꯐꯖꯅ ꯈꯜꯂꯒ ꯇꯧꯕ ꯌꯥꯕꯅꯤ ꯍꯥꯏꯖꯔꯤꯕ꯫ ꯑꯗꯨ ꯃꯦꯗꯤꯌꯥꯗ ꯑꯗꯨꯃꯥꯏꯅ ꯊꯥꯗꯣꯛꯇꯅ ꯇꯧꯔꯛꯄꯁꯤꯗꯤ ꯑꯌꯦꯡꯕꯁꯤꯡꯒꯤ ꯊꯃꯣꯏꯗꯁꯨ ꯄꯦꯟꯗ꯭ꯔꯦ꯫ ꯑꯗꯣ ꯑꯩꯈꯣꯏꯅ ꯃꯄꯥꯟꯗꯒꯤ ꯌꯦꯡꯕꯗꯁꯨ ꯀꯔꯤꯅꯣ ꯃꯅꯤꯄꯨꯔꯗ ꯇꯧꯔꯤꯕ ꯃꯑꯣꯡꯁꯤꯕꯨ ꯍꯥꯏꯕ ꯑꯃ ꯎꯔꯦ꯫ ꯂꯥꯟꯕꯨꯗꯤ ꯂꯥꯟ ꯃꯔꯛꯅꯤ꯫ ꯂꯥꯟ ꯃꯔꯛ ꯑꯣꯏꯔꯒꯁꯨ ꯇꯧꯔꯤꯕ ꯊꯕꯛ ꯊꯧꯑꯣꯡꯁꯤꯡꯗꯨ ꯇꯦꯂꯤꯁꯤꯡꯗꯨꯒ ꯀꯅꯥꯒꯨꯝꯕ ꯊꯧꯖꯤꯟꯕ ꯈꯔ ꯂꯩꯔꯕ꯭ꯔꯥ ꯍꯥꯏꯕꯒꯤ ꯆꯤꯡꯅꯕ ꯐꯥꯎꯕ ꯁꯨꯝ ꯐꯥꯎꯔꯤ ꯃꯄꯥꯟꯗꯒꯤ ꯌꯦꯡꯕ ꯃꯇꯝꯗ꯫ ꯃꯔꯝꯗꯤ ꯃꯄꯥꯟꯒꯤ ꯃꯐꯝ ꯀꯌꯥꯗ, ꯍꯥꯏꯕꯗꯤ ꯃꯅꯤꯄꯨꯔꯒꯤ ꯋꯥꯡꯃꯗ ꯂꯩꯔꯤꯕ ꯃꯤꯇꯩꯁꯤꯡ, ꯕꯪꯒ꯭ꯂꯥꯗꯦꯁꯇ ꯈꯪꯗꯦ, ꯑꯁꯥꯝꯗ ꯈꯪꯗꯦ, ꯇ꯭ꯔꯤꯄꯨꯔꯥꯗ ꯈꯪꯗꯦ, ꯂꯩꯔꯤꯕ ꯃꯤꯇꯩꯁꯤꯡꯁꯤꯅꯗꯤ ꯑꯩꯈꯣꯏ ꯑꯇꯣꯞꯄ ꯃꯤꯌꯥꯟ ꯃꯆꯥ ꯃꯌꯥꯝꯁꯤꯒꯤ ꯃꯅꯨꯡꯗ ꯂꯩꯔꯤꯕ ꯃꯤꯌꯥꯟ ꯃꯆꯥ ꯃꯌꯥꯝꯁꯤꯒꯤ ꯃꯔꯛꯇ ꯑꯩꯈꯣꯏ ꯃꯩꯇꯩꯒꯤ ꯑꯣꯏꯕ ꯂꯥꯏꯐꯝ ꯀꯌꯥ ꯁꯦꯝꯒꯠꯇꯨꯅ, ꯃꯩꯇꯩꯒꯤ ꯑꯣꯏꯕ ꯊꯕꯛ ꯊꯧꯔꯝ ꯀꯌꯥ ꯃꯆꯨ ꯇꯥꯅ ꯀꯅꯥꯒꯨꯝꯕ ꯑꯃꯠꯇꯅ ꯀꯔꯤꯒꯨꯝꯕ ꯑꯃꯠꯇ ꯍꯥꯏꯕ ꯉꯝꯗꯕ ꯃꯈꯩ ꯇꯧꯔꯦꯕ꯫ ꯑꯗꯨꯒ ꯃꯩꯇꯩꯒꯤ ꯍꯧꯔꯛꯐꯝ ꯑꯣꯏꯔꯤꯕ ꯃꯅꯤꯄꯨꯔꯗꯨꯗ ꯍꯥꯏꯔꯤꯕ, ꯑꯗꯨꯒ ꯂꯥꯏꯒꯁꯨ ꯌꯥꯝꯅ ꯁꯥꯒꯣꯟꯅꯕ, ꯑꯩꯈꯣꯏꯒꯤ ꯍꯧꯔꯛꯂꯣꯟꯒꯁꯨ ꯌꯥꯝꯅ ꯆꯨꯡꯁꯤꯟꯅꯔꯤꯕ ꯃꯐꯝꯗꯨꯗ ꯑꯗꯨꯃꯥꯏꯅ ꯇꯧꯅ ꯇꯦꯂꯤꯅꯒ ꯐꯝꯗꯅ ꯇꯧꯕꯗꯨ ꯑꯌꯦꯡꯕ ꯑꯩꯈꯣꯏꯒꯤ ꯊꯃꯣꯏꯗꯗꯤ ꯀꯔꯤꯒꯨꯝꯕ ꯈꯔ ꯈꯜꯂꯦ꯫ ꯃꯄꯥꯟꯗꯒꯤ ꯁꯨꯝ ꯌꯦꯡꯕꯗ ꯑꯩ ꯈꯛꯇ ꯅꯠꯇꯦ, ꯃꯌꯥꯝꯒꯤ ꯀ꯭ꯋꯦꯁꯆꯟꯅꯤ ꯃꯁꯤ꯫ ꯑꯩꯉꯣꯟꯗ UKꯗꯒꯤ ꯐꯥꯎꯕ ꯑꯩꯒꯤ ꯏꯟꯕꯣꯛꯁꯇ ꯍꯪꯉꯛꯄ ꯑꯍꯟꯁꯤꯡ ꯌꯥꯎꯔꯤ꯫ "ꯀꯃꯥꯏꯅ ꯇꯧꯔꯤꯅꯣ ꯏꯕꯨꯡꯉꯣ, ꯅꯈꯣꯏꯅ ꯈꯔ ꯃꯇꯥꯡꯁꯤꯗ ꯈꯤꯇꯪ ꯑꯩꯈꯣꯏꯗ ꯁꯦꯡꯗꯣꯛꯄꯤꯔꯣ, ꯑꯩꯈꯣꯏꯗ ꯒ꯭ꯌꯥꯟ ꯇꯥꯗꯕ ꯂꯩꯔꯒꯅ" ꯍꯥꯏꯔꯛꯄ ꯃꯌꯥꯝ ꯑꯃ ꯌꯥꯎꯋꯦꯕ꯫ ꯑꯩꯈꯣꯏ ꯇ꯭ꯔꯤꯄꯨꯔꯥꯗꯒꯤ ꯏꯟꯕꯣꯛꯁꯇ ꯆꯪꯉꯛꯄ ꯌꯥꯎꯔꯤ, ꯕꯪꯒ꯭ꯂꯥꯗꯦꯁꯇꯒꯤ ꯍꯪꯉꯛꯄ ꯌꯥꯎꯔꯤ꯫ ꯑꯗꯣ ꯑꯩꯈꯣꯏꯁꯨ ꯄꯨꯝꯅꯃꯛ ꯈꯪꯕꯗꯤ ꯅꯠꯇꯦ꯫ ꯑꯩꯅ ꯈꯪꯕ, ꯑꯩꯅ ꯄꯤꯛꯂꯤꯉꯩꯗ ꯀ꯭ꯂꯥꯁ 6, 7 ꯀꯥꯔꯤꯉꯩ ꯃꯇꯝꯗ ꯄꯥꯔꯛꯄ ꯂꯥꯏꯔꯤꯛ ꯈꯔꯗ ꯐꯪꯅꯈꯤꯕ ꯋꯥꯐꯝꯗꯨꯅꯤ ꯑꯩꯅ ꯉꯁꯤ ꯊꯝꯖꯔꯤꯕꯁꯦ꯫ ꯍꯧꯖꯤꯛꯇꯤ ꯑꯩꯈꯣꯏꯁꯨ ꯃꯄꯥꯟꯗ ꯁꯥꯔꯚꯤꯁ ꯇꯧꯅ ꯂꯩꯕꯅꯤꯅ ꯑꯁꯤꯒꯨꯝꯕ ꯊꯤꯖꯤꯟ ꯈꯣꯠꯆꯤꯟꯕꯒꯤ ꯊꯕꯛꯁꯤ ꯁꯪꯗ꯭ꯔꯦ꯫ ꯄꯤꯛꯏꯉꯩꯗ ꯄꯥꯔꯛꯄ ꯂꯥꯏꯔꯤꯛꯁꯤꯡꯗꯨ ꯑꯩꯒꯤ ꯋꯥꯈꯜꯗ ꯂꯩꯖꯕ ꯈꯔ ꯈꯛꯇꯨ ꯃꯌꯥꯝꯗ ꯁꯤꯌꯥꯔ ꯇꯧꯖꯕꯅꯤ꯫ ꯑꯩꯅ ꯍꯥꯏꯖꯔꯤꯁꯤꯗ ꯂꯥꯜꯂꯒꯁꯨ ꯃꯌꯥꯝ ꯉꯥꯛꯄꯤꯒꯅꯤ, ꯑꯩꯅ ꯈꯪꯖꯕ ꯈꯔ ꯑꯗꯨꯝ ꯊꯝꯖꯕꯅꯤꯀꯣ꯫ ꯑꯗꯣ ꯉꯁꯥꯏꯒꯤ ꯑꯩꯈꯣꯏꯅ ꯄꯥꯝꯃꯤꯁꯤꯅ ꯑꯃꯒ ꯑꯃꯒ ꯆꯌꯦꯠ ꯈꯣꯏꯠꯅꯗꯕꯁꯦ, ꯁꯤ ꯌꯥꯝ ꯄꯥꯝꯖꯕ ꯍꯥꯏꯕ ꯇꯥꯔꯦ꯫ ꯃꯔꯝꯗꯤ ꯃꯤꯑꯣꯏꯕ ꯍꯥꯏꯕꯁꯤ ꯍꯤꯡꯃꯤꯟꯅꯒꯗꯕꯅꯤ꯫ ꯇꯥꯏꯕꯪꯄꯥꯟ ꯍꯥꯏꯕꯁꯤ ꯃꯇꯨꯝ ꯇꯥꯏ꯫ ꯑꯃꯁꯨ ꯑꯃꯁꯨ ꯍꯤꯡꯃꯤꯟꯅꯒꯗꯕꯅꯤ꯫ ꯉꯁꯤ ꯑꯩꯒꯤ ꯀꯣꯛꯇꯤ ꯁꯣꯝꯗ ꯑꯣꯜꯂꯤ, ꯑꯃꯦꯔꯤꯀꯥꯗ ꯂꯩꯕ ꯃꯤ ꯑꯃꯒꯤ ꯀꯣꯛꯇꯤ ꯁꯣꯝꯗ ꯑꯣꯜꯂꯝꯒꯅꯤ꯫ ꯑꯩꯈꯣꯏꯁꯦ ꯎꯜꯇꯥꯅꯦꯕ ꯇꯧꯅꯔꯤꯁꯦ꯫ ꯃꯁꯤ ꯈꯪꯅ ꯍꯤꯡꯃꯤꯟꯅꯒꯗꯕꯅꯤ ꯍꯥꯏꯕꯅꯤꯗ꯫ ꯑꯁꯤꯒ ꯆꯞ ꯃꯥꯟꯅꯕ ꯀ꯭ꯔꯥꯏꯁꯤꯁ ꯑꯃꯁꯨ ꯉꯁꯤꯗꯒꯤ ꯊꯥ ꯈꯔꯒꯤ ꯃꯃꯥꯡꯗ ꯊꯣꯛꯈꯤ꯫ ꯀ꯭ꯔꯥꯏꯁꯤꯁꯇꯣ ꯑꯩꯁꯨ ꯌꯥꯝ ꯄꯦꯟꯈꯤꯗꯦ꯫ ꯃꯗꯨ ꯀ꯭ꯔꯥꯏꯁꯤꯁꯇꯣ ꯀꯩꯅꯣꯒꯤ ꯃꯇꯥꯡꯗꯅꯤ, ꯑꯩꯈꯣꯏꯒꯤ ꯃꯣꯡꯕ ꯍꯟꯕ ꯎꯃꯪ ꯂꯥꯏ ꯑꯃꯗꯤ ꯃꯍꯥꯕꯂꯤ ꯑꯅꯤꯒꯤ ꯃꯇꯥꯡꯗ ꯆꯌꯦꯠꯅꯈꯤꯕꯅꯤ꯫ ꯋꯥꯐꯝꯗꯤ ꯃꯣꯡꯕ ꯍꯟꯕꯒꯤ ꯀꯥꯡꯕꯨꯅ ꯃꯍꯥꯕꯂꯤꯒꯤ ꯊꯧꯁꯤꯜꯂꯣꯏ ꯀꯥꯡꯕꯨꯗꯒꯤ ꯑꯌꯥꯕ ꯌꯥꯎꯗꯅ ꯂꯝꯗꯨꯒꯤ ꯃꯇꯥꯡꯗ ꯆꯦ ꯆꯥꯡ ꯈꯔ ꯁꯣꯏ ꯇꯧꯅꯕ, ꯁꯤꯒꯅꯦꯆꯔ ꯇꯧꯅꯈꯤꯕ ꯋꯥꯐꯝꯗꯨꯅꯤ꯫ ꯆꯞ ꯆꯥꯕꯗꯤ ꯑꯩꯁꯨ ꯈꯪꯗ꯭ꯔꯦ, ꯑꯗꯨꯕꯨ ꯃꯨꯛꯅꯈꯤꯕ ꯊꯧꯗꯣꯛꯇꯨꯃꯗꯤ ꯇꯁꯦꯡꯅ ꯊꯣꯛꯈꯤ꯫ ꯃꯗꯨ ꯌꯥꯝ ꯅꯨꯡꯉꯥꯏꯇꯦ꯫ ꯃꯗꯨ ꯑꯩꯈꯣꯏ ꯃꯁꯦꯟꯒꯤ ꯃꯔꯛꯇ ꯂꯣꯏꯁꯤꯟꯅꯒꯗꯕ ꯌꯥꯝꯅ ꯆꯝꯕ ꯊꯧꯑꯣꯡ ꯑꯃꯅꯤ꯫ ꯌꯥꯝꯅ ꯆꯝꯕ ꯋꯥꯈꯜꯂꯣꯟ ꯇꯥꯃꯤꯟꯅꯔꯒ ꯁꯤꯟꯅꯕ ꯌꯥꯕ ꯋꯥꯐꯝ ꯑꯃꯈꯛꯇꯨ ꯃꯦꯗꯤꯌꯥꯗ ꯊꯣꯔꯛꯑꯒ ꯌꯥꯝꯅ ꯆꯥꯎꯅ ꯃꯤꯒꯤ ꯃꯃꯥꯡꯗ ꯌꯥꯅꯗꯕ ꯎꯠꯊꯣꯔꯛꯄꯗꯨ ꯄꯦꯟꯗꯕ ꯍꯥꯏꯇꯥꯔꯦ꯫ ꯃꯁꯤ ꯃꯌꯥꯝ ꯄꯨꯝꯅꯃꯛ ꯈꯪꯉꯤꯕ ꯄꯣꯠꯅꯤ꯫ ꯃꯣꯡꯕ ꯍꯟꯕ ꯎꯃꯪ ꯂꯥꯏꯁꯤ ꯌꯣꯡꯅ ꯂꯥꯂꯨꯞ ꯀꯥꯕ ꯑꯔꯤꯕ ꯃꯇꯝꯗꯒꯤ ꯂꯩꯔꯛꯂꯕ ꯂꯥꯏꯐꯝ ꯑꯃꯅꯦꯕ꯫ ꯃꯁꯤ ꯈ꯭ꯔꯤꯁꯇꯒꯤ ꯆꯍꯤꯔꯣꯜ 1717ꯀꯤ ꯑꯗꯨꯋꯥꯏꯗ ꯑꯩꯈꯣꯏꯅ ꯔꯥꯃꯥꯟꯗꯤ ꯂꯥꯏꯅꯤꯡ ꯆꯠꯄ ꯍꯧꯔꯛꯄꯗꯒꯤ ꯃꯊꯪ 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 ꯂꯥꯛꯇꯅ ꯒꯣꯁꯥꯏ ꯍꯣꯏ ꯃꯌꯥꯝ ꯆꯪꯉꯛꯇꯅ ꯇꯧꯕꯗꯒꯤꯗꯤ, ꯃꯩꯇꯩꯒꯤ ꯑꯣꯏꯕ ꯆꯠꯅ ꯂꯣꯟꯆꯠꯇ ꯂꯩꯔꯝꯕ ꯄꯨꯌꯥ ꯀꯌꯥ ꯃꯩ ꯊꯥꯗꯣꯛꯈꯤꯕ, ꯃꯩꯇꯩꯒꯤ ꯑꯣꯏꯕ ꯂꯥꯏꯐꯝ ꯀꯌꯥ ꯑꯁꯤ ꯊꯨꯒꯥꯏꯔꯛꯄ, ꯃꯩꯇꯩꯒꯤ ꯑꯣꯏꯕ ꯂꯥꯏꯐꯝ ꯀꯌꯥꯗ ꯃꯌꯥꯡ ꯕ꯭ꯔꯥꯍꯃꯟꯁꯤꯡ ꯆꯪꯗꯨꯅ ꯏꯔꯥꯠ ꯊꯧꯔꯝ ꯇꯧꯕ ꯍꯧꯔꯛꯄ, ꯃꯩꯇꯩꯒꯤ ꯑꯣꯏꯕ ꯂꯥꯏꯐꯝ ꯀꯌꯥ ꯑꯃ ꯈꯣꯝꯒꯠꯂꯒ ꯍꯧꯖꯤꯛꯀꯤ ꯃꯣꯡꯕ ꯍꯟꯕ ꯇꯨꯊꯨꯞꯁꯤꯗ ꯐꯨꯝꯖꯤꯟꯈꯤꯕ꯫ ꯐꯣꯔ ꯑꯦꯛꯖꯥꯝꯄꯜ, ꯑꯩꯈꯣꯏ ꯁꯅꯥꯃꯍꯤ ꯐꯥꯎꯕ ꯐꯨꯝꯈꯤ꯫ ꯃꯁꯤ ꯑꯩꯈꯣꯏ ꯆꯩꯊꯥꯔꯣꯜ ꯀꯨꯝꯕꯥꯕꯗꯁꯨ ꯑꯗꯨꯃꯛ ꯎꯔꯤ꯫ ꯂꯥꯏꯋꯥ ꯍꯥꯏꯕꯁꯨ ꯃꯣꯡꯕ ꯍꯟꯕꯗ ꯇꯤꯜꯍꯟꯈꯤ ꯀꯥꯏꯅ꯫ ꯂꯥꯏꯋꯥ ꯍꯥꯏꯕ ꯍꯥꯏꯔꯤꯕ ꯂꯥꯏꯁꯤ ꯂꯥꯏꯅꯤꯡꯊꯧ ꯁꯅꯥꯃꯍꯤꯕꯨꯅꯤ꯫ ꯂꯥꯏꯅꯤꯡꯊꯧ ꯁꯅꯥꯃꯍꯤꯁꯤ ꯄꯨꯌꯥꯗ ꯂꯥꯏꯋꯥ ꯍꯥꯏꯕ ꯀꯧꯏ꯫ ꯑꯁꯨꯃꯥꯏꯅ ꯇꯧꯗꯅ ꯍꯤꯟꯗꯨꯅ ꯗꯣꯃꯤꯅꯦꯠ ꯇꯧꯔꯛꯄ ꯃꯇꯝꯁꯤꯗ ꯃꯤꯇꯩꯒꯤ ꯂꯥꯏ ꯃꯌꯥꯝꯁꯤ ꯃꯣꯡꯕ ꯍꯟꯕꯗ ꯇꯤꯟꯁꯤꯟꯈꯤꯕ ꯈꯔ, ꯅꯤꯡꯊꯤ ꯇꯨꯔꯦꯜꯗ ꯍꯨꯟꯊꯈꯤꯕ ꯈꯔ ꯃꯌꯥꯝ ꯑꯃ ꯌꯥꯎꯈꯤꯕ ꯌꯥꯎꯕꯗꯤ꯫ ꯑꯗꯣ ꯃꯇꯝꯗꯨꯒꯤ ꯑꯩꯈꯣꯏ ꯀꯩꯁꯨ ꯂꯥꯏꯐꯝꯁꯤ ꯃꯤꯇꯩ ꯆꯪꯕ ꯌꯥꯗꯦ ꯍꯥꯏꯕ ꯅꯠꯇꯦ, ꯄꯨꯝꯅꯃꯛ ꯈꯨꯔꯨꯝꯃꯤꯟꯅꯔꯦꯕ꯫ ꯉꯁꯥꯏꯒꯤ ꯍꯤꯟꯗꯨꯅ ꯗꯣꯃꯤꯅꯦꯠ ꯇꯧꯔꯛꯄꯗꯒꯤ ꯍꯤꯟꯗꯨꯒꯤ ꯕ꯭ꯔꯥꯍꯃꯟꯁꯤꯡ ꯆꯪꯅ ꯈꯨꯔꯨꯝꯕ ꯍꯧꯍꯟꯈꯤꯕꯗꯒꯤ ꯃꯤꯇꯩꯒꯤ ꯑꯣꯏꯕ ꯂꯥꯏꯐꯝ ꯀꯌꯥ ꯑꯃ ꯍꯤꯟꯗꯨꯒꯤ ꯑꯩꯈꯣꯏꯒꯤ ꯂꯥꯏꯅꯤꯡ ꯂꯥꯏꯁꯣꯟꯗ ꯊꯋꯥꯏ ꯌꯥꯎꯕ ꯄꯨꯔꯣꯍꯤꯠ ꯀꯌꯥꯅ ꯀꯣꯚꯔ ꯇꯧꯁꯤꯟꯈꯤꯕꯗꯒꯤ ꯍꯥꯏꯔꯤꯕ ꯃꯣꯡꯕ ꯍꯟꯕꯁꯤꯁꯨ ꯃꯍꯥꯕꯂꯤ ꯍꯥꯏꯅ ꯑꯣꯟꯊꯣꯛꯑꯒ ꯊꯝꯈꯤꯕꯅꯦꯕ꯫ ꯑꯗꯣ ꯃꯍꯥꯕꯂꯤꯗ ꯌꯨꯡꯉꯤꯕ ꯅꯨꯡꯁꯤ ꯐꯥꯎꯕꯗꯁꯨ ꯁꯦꯝꯗꯣꯛꯈꯤꯕ ꯅꯨꯡꯅꯦꯕ꯫ ꯊꯥꯏꯅ ꯁꯅꯥ ꯀꯩꯊꯦꯜꯗ ꯅꯨꯡꯕꯤ ꯅꯨꯡꯖꯥꯎ ꯍꯥꯏꯗꯅ ꯑꯆꯧꯕ ꯅꯨꯡ ꯑꯃ ꯂꯩꯔꯝꯕ꯫ ꯍꯥꯏꯔꯤꯕ ꯅꯨꯡꯕꯤ ꯅꯨꯡꯖꯥꯎꯁꯤ ꯑꯩꯈꯣꯏꯒꯤ ꯃꯤꯇꯩ ꯃꯌꯦꯛꯅ ꯄꯨꯌꯥꯔꯤ ꯀꯌꯥꯒꯤ ꯋꯥꯔꯤ ꯏꯕ, ꯊꯣꯛꯈꯤꯕ ꯊꯧꯗꯣꯛ ꯀꯌꯥ ꯏꯁꯤꯟꯕ, ꯀꯅꯥꯒꯨꯝꯕ ꯑꯃꯅ ꯀꯔꯤꯒꯨꯝꯕ ꯍꯥꯏꯅꯤꯡꯕ, ꯃꯌꯥꯝꯅ ꯈꯪꯍꯟꯅꯤꯡꯕ ꯂꯩꯔꯕꯁꯨ, ꯍꯥꯏꯔꯤꯕ ꯅꯨꯡꯕꯤ ꯅꯨꯡꯖꯥꯎꯁꯤꯗ ꯃꯤꯇꯩ ꯃꯌꯦꯛꯅ ꯏꯔꯝꯕ, ꯑꯗꯨꯃꯥꯏꯅ ꯇꯧꯕ ꯅꯨꯡꯕꯤ ꯅꯨꯡꯖꯥꯎ ꯑꯆꯧꯕ ꯑꯃ ꯁꯅꯥ ꯀꯩꯊꯦꯜꯁꯤꯗ ꯂꯩꯔꯝꯃꯦꯕ, ꯃꯇꯝꯗꯨꯒꯤ ꯂꯥꯏꯔꯤꯛꯀꯤ ꯃꯇꯨꯡ ꯏꯟꯅ꯫ ꯍꯥꯏꯔꯤꯕ ꯅꯨꯡꯕꯤ ꯅꯨꯡꯖꯥꯎꯁꯤ ꯈ꯭ꯔꯤꯁꯇꯒꯤ ꯆꯍꯤꯔꯣꯜ 1729, ꯏꯉꯥ ꯊꯥꯒꯤ 16ꯅꯤ ꯄꯥꯟꯕ ꯅꯣꯡꯃꯥꯏꯖꯤꯡ ꯅꯨꯃꯤꯠꯇ ꯐꯨꯛꯇꯣꯛꯂꯒ ꯃꯍꯥꯕꯂꯤꯗ ꯆꯤꯡꯁꯤꯜꯂꯒ ꯍꯅꯨꯃꯥꯟꯒꯤ ꯃꯨꯔꯇꯤ ꯁꯥꯗꯣꯛꯈꯤꯕꯅꯤ ꯍꯥꯏꯕ ꯋꯥꯐꯝꯁꯦ ꯃꯌꯥꯝ ꯄꯨꯝꯅꯃꯛ ꯈꯪꯅꯩꯕ, ꯂꯥꯏꯔꯤꯛꯇꯁꯨ ꯂꯩꯕ꯫ ꯑꯗꯣ ꯁꯥꯗꯣꯛꯈ꯭ꯔꯦ, ꯐꯔꯦ, ꯉꯁꯤꯗꯤ ꯃꯤꯇꯩ ꯃꯌꯦꯛ ꯃꯌꯥꯝꯗꯣ ꯃꯥꯡꯈ꯭ꯔꯦ, ꯊꯨꯒꯥꯏꯈ꯭ꯔꯦ, ꯃꯀꯨ ꯃꯌꯥꯝꯗꯣ ꯊꯨꯒꯥꯏꯔꯒ ꯃꯌꯣꯟꯗꯨꯅ ꯃꯤꯇꯝ ꯁꯥꯔꯒ ꯉꯁꯤ ꯃꯍꯥꯕꯂꯤ ꯍꯥꯏꯗꯅ ꯍꯅꯨꯃꯥꯟꯒꯤ ꯃꯤꯇꯝ ꯁꯥꯔꯒ ꯉꯁꯤ ꯃꯍꯥꯕꯂꯤ ꯎꯃꯪꯁꯤꯗ ꯊꯝꯃꯦꯕ꯫ ꯑꯗꯨ ꯃꯌꯥꯝ ꯄꯨꯝꯅꯃꯛ ꯈꯪꯅꯔꯤꯕ ꯋꯥꯐꯝꯅꯤ꯫ ꯃꯁꯤ ꯃꯣꯡꯕ ꯍꯟꯕ ꯍꯥꯟꯅ ꯂꯩꯔꯝꯃꯤ, ꯃꯣꯡꯕ ꯍꯟꯕꯗꯒꯤ ꯃꯍꯥꯕꯂꯤ ꯑꯣꯟꯊꯣꯛꯈꯤꯕꯅꯤ꯫ ꯑꯗꯣ ꯃꯍꯥꯕꯂꯤ ꯑꯣꯟꯊꯣꯛꯈꯤꯕꯗꯨ ꯃꯇꯝ ꯈꯣꯡꯂꯩ ꯄꯨꯌꯥꯅ ꯄꯨꯔꯛꯇꯨꯅ ꯍꯧꯖꯤꯛꯇꯤ ꯃꯣꯡꯕ ꯍꯟꯕꯗꯨ ꯊꯝꯁꯤ, ꯃꯁꯤ ꯑꯩꯈꯣꯏ ꯃꯩꯇꯩ ꯑꯩꯈꯣꯏꯒꯤ ꯆꯠꯅ ꯂꯣꯟꯆꯠꯇ ꯂꯩꯔꯝꯕ ꯑꯔꯤꯕ ꯎꯃꯪ ꯂꯥꯏꯅꯤ ꯍꯥꯏꯅ ꯃꯍꯥꯕꯂꯤꯗꯨꯒꯤ ꯃꯐꯝꯗ ꯃꯣꯡꯕ ꯍꯟꯕ ꯄꯨꯔꯛꯄꯗ ꯀꯩꯁꯨ ꯑꯀꯥꯏꯕ ꯂꯩꯇꯦꯕ꯫ ꯃꯇꯝ ꯈꯣꯡꯂꯩ ꯄꯨꯌꯥꯅ ꯄꯨꯔꯛꯄ ꯉꯥꯛꯇꯅꯦꯕ, ꯃꯁꯤ ꯑꯩꯈꯣꯏꯅ ꯄꯨꯔꯛꯄ ꯅꯠꯇꯦꯕ꯫ ꯃꯇꯝꯗꯨꯗ ꯅꯤꯡꯊꯧꯅ ꯌꯥꯔꯝꯃꯤ, ꯊꯔꯝꯃꯦ꯫ ꯉꯁꯤ ꯅꯤꯡꯊꯧꯅ ꯌꯥꯔꯦ, ꯍꯣꯡꯗꯣꯛꯑꯦ꯫ ꯀꯔꯤ ꯑꯀꯥꯏꯕ ꯂꯩꯒꯦ? ꯑꯆꯨꯝꯕ ꯍꯥꯏꯕꯗꯤ ꯑꯆꯨꯝꯕꯅꯤ꯫ ꯑꯆꯨꯝꯕ ꯍꯥꯏꯕꯁꯤ ꯀꯩꯗꯧꯅꯨꯡꯗ ꯂꯦꯡꯉꯔꯣꯏꯗꯕ ꯄꯣꯠꯅꯦꯕ꯫ ꯑꯗ ꯑꯩꯈꯣꯏ ꯃꯁꯦꯟ ꯉꯁꯤ ꯋꯥꯔꯤ ꯁꯥꯟꯅꯔꯒ ꯈꯪꯅꯒꯗꯕ ꯋꯥꯐꯝꯗꯣ ꯏꯌꯦꯠ ꯌꯦꯠꯅꯔꯒ, ꯏꯆꯥꯏ ꯆꯥꯏꯅꯔꯒ, ꯃꯤꯒ ꯃꯥꯡꯗ ꯌꯥꯝꯅ ꯐꯖꯗꯕ ꯑꯃꯈꯛ ꯂꯩꯕꯁꯤ ꯌꯥꯝ ꯅꯨꯡꯉꯥꯏꯇꯕ ꯍꯥꯏꯇꯥꯔꯦ꯫ ꯉꯁꯤ ꯑꯩꯅꯁꯨ ꯃꯃꯥꯡꯗ ꯍꯥꯏꯖꯈꯤꯕꯗꯨꯅꯤ, ꯃꯅꯤꯄꯨꯔꯒꯤ ꯋꯥꯡꯃꯗ ꯂꯩꯔꯤꯕ ꯃꯤꯇꯩꯅ ꯇꯥꯕ ꯂꯝꯁꯤꯡꯗꯗꯤ ꯈꯨꯕꯝꯁꯤꯡꯁꯦ ꯑꯃꯠꯇ ꯀꯥꯏꯍꯟꯗꯅ ꯂꯥꯠꯂꯦ꯫ ꯏꯁꯝ ꯁꯝꯅ ꯍꯥꯏꯔꯕꯗ, ꯊꯥꯡꯒꯤ ꯈꯣꯡꯖꯨꯔꯣꯝꯕꯒꯤ ꯃꯇꯝꯒꯤ ꯃꯅꯤꯄꯨꯔꯒꯤ ꯅꯣꯡꯗꯥ ꯂꯥꯏꯔꯦꯟ ꯄꯥꯈꯪꯕꯅ ꯄꯥꯜꯂꯛꯄꯗꯒꯤ ꯅꯤꯡꯊꯧꯔꯣꯜ ꯃꯔꯤ ꯃꯉꯥꯇ ꯉꯥꯏꯔꯤꯕ ꯅꯤꯡꯊꯧ ꯑꯃꯅꯤ꯫ ꯊꯥꯡꯒꯤ ꯈꯣꯡꯖꯨꯔꯣꯝꯕꯒꯅ ꯄꯥꯜꯂꯛꯄ ꯃꯇꯝꯒ ꯍꯥꯏꯔꯤꯁꯦ꯫ ꯃꯣꯏꯁꯤ ꯁꯝꯅ ꯍꯥꯏꯔꯕꯗ, ꯑꯩꯈꯣꯏꯒꯤ ꯊꯥꯡꯒꯤ ꯈꯣꯡꯖꯨꯔꯣꯝꯕꯅ ꯑꯩꯈꯣꯏꯒꯤ ꯀꯧꯅꯨ ꯂꯩꯃ ꯂꯧꯔꯒ ꯄꯣꯛꯄ ꯃꯆꯥꯅꯤꯄꯥ ꯑꯍꯟ, ꯑꯩꯈꯣꯏꯒꯤ ꯆꯤꯡꯖꯦꯜ ꯅꯥꯔꯜ ꯄꯥꯡꯒꯟꯕꯅ ꯀꯁꯥꯔꯁꯤꯗ ꯂꯥꯛꯑꯒ ꯇꯧꯔꯝꯕ ꯊꯕꯛ ꯊꯧꯔꯝꯗꯨꯕꯨ ꯅꯤꯡꯁꯤꯡꯕ ꯑꯣꯏꯅ ꯍꯧꯖꯤꯛ ꯍꯧꯖꯤꯛ ꯀꯁꯥꯔꯒꯤ ꯂꯈꯤꯄꯨꯔ ꯈꯨꯃꯟꯗ ꯑꯩꯈꯣꯏꯒꯤ ꯏꯕꯨꯙꯧ ꯊꯣꯡꯅꯥꯡ ꯍꯥꯏꯅ ꯆꯥꯎꯅ ꯂꯥꯏꯁꯪ ꯁꯥꯔꯒ ꯑꯩꯈꯣꯏ ꯂꯥꯠꯂꯤ ꯍꯥꯏꯕ꯫ ꯑꯗꯨ ꯀꯔꯤꯒꯤ ꯂꯥꯠꯄ ꯉꯝꯃꯤꯅꯣ ꯑꯩꯈꯣꯏꯅ? ꯑꯩꯈꯣꯏꯅ ꯑꯩꯈꯣꯏꯒꯤ ꯍꯧꯔꯛꯐꯝꯒ ꯃꯔꯤ ꯂꯩꯅꯕ, ꯄꯨꯋꯥꯔꯤꯒ ꯃꯔꯤ ꯂꯩꯅꯕ ꯇꯥꯡꯀꯛꯁꯤꯡꯗꯨ ꯃꯌꯦꯛ ꯁꯦꯡꯅ ꯊꯝꯅꯤꯡꯕ ꯍꯥꯏꯇꯥꯔꯦ, ꯌꯣꯛꯑꯒ ꯊꯝꯅꯤꯡꯕ꯫ ꯃꯔꯝꯗꯤ ꯇꯨꯡꯒꯤ, ꯑꯩꯈꯣꯏꯗꯤ ꯉꯁꯤ ꯇꯨꯡꯒꯤ ꯃꯤ ꯀꯌꯥꯒꯤ ꯈꯜꯂꯒ ꯊꯕꯛ ꯇꯧꯕꯒꯤ ꯃꯇꯝꯅꯦꯕ꯫ ꯏꯁꯥ ꯏꯁꯥꯒꯤ ꯈꯜꯂꯒ ꯊꯕꯛ ꯇꯧꯕꯗꯨꯗꯤ ꯌꯥꯝ ꯅꯨꯡꯉꯥꯏ ꯀꯩꯅꯣ꯫ ꯉꯥꯏꯍꯥꯛꯀꯤ ꯄꯥꯏꯅꯤꯡꯕ ꯁꯦꯟ ꯄꯥꯏꯔꯒ ꯇꯧꯅꯤꯡꯕ ꯑꯔꯥꯟꯕ ꯈꯔ ꯇꯧꯔꯝꯕ ꯁꯤꯗꯣꯛꯈꯤꯕ ꯌꯥꯏ꯫ ꯇꯨꯡꯒꯤꯗ ꯂꯩꯍꯧꯒꯗꯕ ꯃꯌꯥꯝꯗꯨ ꯌꯦꯡꯉꯒ ꯇꯧꯔꯛꯄ ꯇꯥꯔꯒꯗꯤ ꯑꯩꯈꯣꯏꯅ ꯈꯔ ꯁꯦꯀ꯭ꯔꯤꯐꯥꯏꯁ ꯇꯧꯕ ꯑꯃꯗꯤ ꯈꯤꯇꯪ ꯈꯟꯕ, ꯈꯠꯅ ꯆꯩꯅꯗꯕ ꯑꯃꯈꯛ ꯑꯩꯈꯣꯏꯗ ꯇꯉꯥꯏ ꯐꯗꯕ ꯑꯃ ꯂꯩꯌꯦꯕ꯫ ꯐꯨꯅ ꯆꯩꯅꯔꯒ ꯇꯧꯕꯒꯤ ꯋꯥꯔꯤꯗꯤ ꯃꯌꯥꯝ ꯐꯨꯅꯈꯤ ꯀꯩꯅꯣ꯫ ꯄꯥꯝꯍꯣꯏꯕꯁꯨ ꯃꯆꯥꯅꯤꯄꯥꯁꯤꯡꯅ ꯍꯥꯠꯈꯤ, ꯃꯥꯏ ꯅꯨꯄꯤ ꯌꯥꯎꯅ ꯍꯥꯠꯈꯤ꯫ ꯑꯗꯣ ꯁꯥꯟꯇꯤꯗꯥꯁ ꯒꯣꯁꯥꯏ ꯈꯨꯖꯥꯏꯅ ꯁꯨꯔꯒ ꯍꯥꯠꯈꯤ꯫ ꯚꯥꯒ꯭ꯌꯆꯟꯗ꯭ꯔ ꯃꯍꯥꯔꯥꯖ ꯃꯄꯥꯟꯗ ꯁꯤꯈꯤ꯫ ꯃꯌꯥꯝ ꯊꯣꯛꯏ꯫ ꯃꯥ ꯃꯥꯅ ꯇꯧꯔꯝꯕ ꯊꯧꯑꯣꯡꯁꯤꯡꯒꯤ ꯃꯇꯨꯡ ꯏꯟꯅ ꯑꯗꯨꯝ ꯂꯣꯏꯅ ꯆꯠꯈꯤ, ꯂꯣꯏꯅ ꯐꯪꯈꯤ꯫ ꯑꯗꯨ ꯑꯔꯥꯟꯕ ꯍꯥꯏꯕꯁꯦ ꯌꯥꯔꯤꯉꯩ ꯇꯧꯗꯅꯕ ꯍꯣꯠꯅꯁꯤ ꯑꯩꯈꯣꯏꯅ, ꯑꯩꯅ ꯍꯥꯏꯖꯅꯤꯡꯉꯤꯁꯤꯅ꯫ ꯑꯗꯨꯅ ꯃꯤꯄꯨꯝ ꯈꯨꯗꯤꯡꯃꯛꯅ ꯋꯥꯐꯝꯁꯤ ꯈꯪꯅꯔꯤꯕ ꯉꯥꯛꯇꯅꯤ꯫ ꯉꯁꯤ ꯃꯅꯤꯄꯨꯔ ꯍꯥꯏꯕꯁꯤ ꯀꯅꯥꯒꯨꯝꯕ ꯈꯔꯅ ꯌꯥꯝꯅ ꯂꯤꯗ꯭ꯔꯤꯕꯣꯏ ꯈꯜꯂꯦꯕ꯫ ꯃꯅꯤꯄꯨꯔ ꯍꯥꯏꯕꯁꯦ ꯃꯅꯤꯄꯨꯔ ꯍꯥꯏꯅ ꯀꯧꯔꯝꯗ꯭ꯔꯤ꯫ ꯃꯅꯤꯄꯨꯔ ꯍꯥꯏꯅ ꯀꯧꯔꯤꯁꯤꯗꯤ ꯉꯁꯤꯗꯒꯤ ꯆꯍꯤ 300 ꯐꯥꯗ꯭ꯔꯤ ꯃꯅꯤꯄꯨꯔ ꯀꯧꯔꯤꯁꯤꯗꯤ꯫ 17 ꯁꯦꯟꯆꯨꯔꯤꯒꯤ ꯑꯉꯟꯕ ꯁꯔꯨꯛꯇ ꯀꯧꯈꯤꯕꯅꯤ꯫ ꯑꯁꯤꯒꯤ ꯃꯃꯥꯡꯗ ꯀꯪꯂꯩꯄꯥꯛ ꯍꯥꯏꯅ ꯀꯧꯔꯝꯃꯦꯕ꯫ ꯀꯪꯂꯩꯄꯥꯛꯁꯤ ꯌꯥꯝꯅ ꯂꯤꯔꯕ ꯂꯩꯄꯥꯛ ꯑꯃꯅꯦꯕ꯫ ꯑꯩꯈꯣꯏꯅꯁꯨ ꯍꯥꯟꯅ ꯍꯥꯏꯖꯈꯤꯕꯗꯨꯅꯤ ꯀꯌꯥꯔꯛ ꯍꯟꯅ꯫ ꯀꯪꯂꯩꯄꯥꯛꯇ ꯁꯒꯣꯜ ꯀꯥꯡꯖꯩ ꯁꯥꯟꯅꯕ ꯍꯧꯈꯤꯕꯁꯦ Guinness Book of World Record 1991ꯒꯤ ꯃꯇꯨꯡ ꯏꯟꯅ ꯆꯟꯕ ꯂꯩꯔꯤꯕꯁꯤ ꯋꯥꯐꯝꯁꯤꯗ꯫ ꯈ꯭ꯔꯤꯁꯇꯒꯤ ꯃꯃꯥꯡ ꯆꯍꯤ 3100ꯅꯤ ꯍꯥꯏꯅ ꯑꯗꯨꯝ ꯂꯩꯔ ꯄꯣꯠꯅꯤ꯫ ꯑꯗꯨꯅ ꯑꯩꯈꯣꯏꯁꯦ ꯂꯤꯗꯦ ꯍꯥꯏꯕꯗꯤ ꯌꯥꯔꯣꯏꯕ꯫ ꯑꯩꯈꯣꯏꯅ ꯆꯐꯨ ꯁꯥꯔꯝꯕ ꯃꯇꯝ, ꯑꯩꯈꯣꯏꯅ ꯅꯨꯡꯒꯤ ꯖꯨꯒꯀꯤ ꯃꯇꯝꯗ ꯍꯤꯡꯉꯝꯕꯒꯤ ꯋꯥꯐꯝꯁꯦ ꯑꯩꯈꯣꯏ ꯀꯧꯕ꯭ꯔꯨꯗ ꯂꯩꯔꯤꯕ ꯏꯃꯣꯏꯅꯨ ꯏꯃꯥꯒꯤ ꯐꯨꯍꯧꯊꯦꯜꯗ ꯂꯩꯔꯤꯕ ꯅꯨꯡꯕꯤ ꯑꯍꯨꯝꯁꯤꯅ ꯁꯨꯝ ꯃꯌꯦꯛ ꯁꯦꯡꯅ ꯈꯪꯉꯤ꯫ ꯑꯗꯨꯒ ꯀꯧꯕ꯭ꯔꯨꯒꯤ ꯐꯧꯊꯦꯜꯒꯤ ꯃꯈꯥ ꯊꯪꯕꯗ ꯁꯪꯒꯥꯏꯌꯨꯝꯐꯝ ꯑꯆꯧꯕꯗ ꯂꯩꯔꯤꯕ ꯅꯨꯡꯒꯤ ꯁꯨꯛ, ꯅꯨꯡꯒꯤ ꯌꯥꯡꯀꯣꯛ, ꯅꯨꯡꯒꯤ ꯁꯨꯝꯕꯜꯁꯤꯅ ꯈꯪꯉꯦ ꯑꯩꯈꯣꯏꯁꯦ ꯍꯥꯟꯅ ꯅꯨꯡꯒꯤ ꯖꯨꯒꯇ ꯑꯩꯈꯣꯏꯁꯦ ꯐꯧ ꯆꯦꯡ ꯁꯨꯗꯅ ꯆꯥꯔꯛꯄꯅꯦ, ꯀꯥꯡꯂꯨꯞ ꯑꯃꯅꯦ ꯍꯥꯏꯕꯁꯦ ꯃꯌꯦꯛ ꯁꯦꯡꯅ ꯁꯨꯝ ꯇꯥꯕꯅꯦꯕ꯫ ꯑꯗꯨꯗ ꯉꯔꯥꯡꯈꯛ ꯂꯥꯛꯄ ꯇꯦꯂꯤ ꯈꯪꯗꯦ, ꯑꯃ ꯈꯪꯗꯦ, ꯑꯃ ꯈꯪꯗꯦ, ꯑꯗꯨꯅ ꯑꯩꯈꯣꯏꯗ ꯉꯁꯥꯏꯒꯤ ꯑꯣꯀꯨꯄꯥꯏ ꯇꯧꯅꯅꯕ ꯍꯣꯠꯅꯔꯛꯄꯗꯨꯗ ꯉꯥꯛꯊꯣꯛꯄ ꯉꯝꯗ꯭ꯔꯤꯁꯤꯒꯤ ꯃꯔꯝꯁꯤ ꯀꯔꯤꯒꯤꯅꯣ ꯍꯥꯏꯕ ꯋꯥꯍꯪꯁꯤꯅꯦ ꯑꯩꯈꯣꯏꯅ ꯃꯄꯥꯟꯗ ꯌꯥꯝꯅ ꯍꯪꯅꯤꯡꯉꯤꯁꯦ ꯃꯅꯤꯄꯨꯔꯒꯤ ꯃꯤꯌꯥꯝꯗ꯫ ꯌꯥꯝꯅ ꯅꯣꯛꯅꯤꯡꯕ ꯑꯃꯈꯛ, ꯑꯗꯨꯒ ꯌꯥꯝꯅꯁꯨ ꯐꯖꯗꯕ ꯑꯃꯈꯛ꯫ ꯉꯁꯤꯗꯤ ꯑꯩꯈꯣꯏ ꯉꯁꯤ ꯀꯁꯥꯔ ꯕꯤꯅꯥꯀꯥꯟꯗꯤ ꯂꯈꯤꯄꯨꯔꯗ ꯏꯟꯗꯨ ꯄ꯭ꯔꯚꯥꯒꯤ ꯃꯤꯇꯝ ꯁꯥꯅꯕ ꯍꯣꯠꯅꯔꯤꯑꯕ, ꯁꯥꯗꯨꯅ ꯌꯨꯡꯒꯗꯧꯔꯤꯑꯕ꯫ ꯑꯩꯒꯤ ꯍꯦꯛ ꯅꯥꯀꯟꯁꯤꯒ ꯆꯍꯤ 7 ꯈꯨꯟꯇꯥꯛꯄꯗ ꯃꯐꯝꯁꯤꯗ ꯂꯩꯔꯝꯕ ꯅꯤꯡꯊꯧꯔꯦꯜ ꯒꯨꯝꯚꯤꯔ ꯁꯤꯡꯍꯒꯤ ꯃꯤꯇꯝ ꯆꯥꯎꯅ ꯂꯩꯔꯤꯑꯕ꯫ ꯇꯤꯀꯦꯟꯗ꯭ꯔꯖꯤꯠꯀꯤ ꯃꯤꯇꯝ ꯈꯤꯜꯂꯤꯑꯕ꯫ ꯑꯁꯤꯒꯤ ꯖꯤꯔꯤ ꯂꯝꯕꯤ ꯅꯧꯅ ꯍꯥꯡꯉꯤꯕ ꯃꯐꯝꯁꯤꯗ ꯕꯥꯏꯄꯥꯁ ꯍꯥꯏꯅ ꯈꯪꯅꯔꯤꯕ ꯂꯈꯤꯄꯨꯔ ꯐꯨꯜꯇꯣꯔꯁꯤꯗ ꯊꯪꯒꯥꯜ ꯖꯦꯅꯔꯦꯜꯒꯤ ꯃꯨꯔꯇꯤ ꯆꯤꯡ ꯋꯥꯡꯅ ꯈꯤꯟꯗꯨꯅ ꯊꯝꯃꯦꯕ꯫ ꯍꯥꯏꯔꯤꯕ ꯃꯐꯝꯁꯦ ꯑꯩꯈꯣꯏꯅ ꯗꯣꯃꯤꯅꯦꯠ ꯇꯧꯕ ꯂꯝ ꯅꯠꯇꯦꯕ, ꯕꯦꯡꯒꯂꯤꯅ ꯗꯣꯃꯤꯅꯦꯠ ꯇꯧꯕ ꯂꯝꯅꯦꯕ꯫ ꯑꯗꯨ ꯑꯩꯈꯣꯏ ꯈꯤꯜꯂꯦꯕ꯫ ꯀꯔꯤꯒꯤꯅꯣ ꯍꯥꯏꯕ ꯃꯇꯝꯗ ꯑꯩꯈꯣꯏꯒꯤꯗꯤ ꯎꯠꯇꯕ ꯌꯥꯗꯦ ꯍꯥꯏꯕ ꯑꯃ ꯊꯝꯃꯒ꯫ ꯑꯁꯤꯗꯤ ꯊꯪꯒꯥꯜ ꯖꯦꯅꯔꯦꯜ ꯀꯥꯏꯗꯨꯗꯤ ꯉꯔꯥꯡ ꯅꯍꯥꯟ 1891ꯗ ꯂꯩꯈꯤꯗꯕ ꯃꯤꯁꯛ ꯑꯃꯅꯦꯕ꯫ ꯃꯣꯏꯗꯨꯗꯤ ꯑꯃꯔꯣꯝꯗ ꯍꯥꯏꯔꯒ ꯑꯩꯈꯣꯏꯒꯤ ꯌꯥꯝꯅ ꯅꯦꯝꯃꯛꯄ ꯉꯔꯥꯡ ꯅꯍꯥꯟ ꯈꯛꯀꯤ ꯋꯥꯔꯤꯅꯦꯕ꯫ ꯂꯣꯏꯅ ꯇꯧꯕ ꯌꯥꯏꯑꯕ꯫ ꯑꯗꯨ ꯉꯁꯥꯏꯒꯤ 14 ꯁꯦꯟꯆꯨꯔꯤꯗ ꯊꯣꯛꯈꯤꯕ ꯋꯥꯔꯤ ꯋꯥꯈꯣꯡꯗꯨ ꯑꯩꯈꯣꯏꯅ ꯃꯗꯨ ꯐꯥꯎꯕꯗ ꯀꯟꯖꯕ ꯉꯝꯗ꯭ꯔꯒꯗꯤ ꯑꯩꯈꯣꯏꯒꯤ ꯁꯛꯇꯝ, ꯑꯩꯈꯣꯏꯒꯤ ꯅꯥꯠ, ꯑꯩꯈꯣꯏꯒꯤ ꯆꯠꯅꯕꯤꯁꯦ ꯑꯩꯈꯣꯏꯅ ꯀꯔꯝꯍꯥꯏꯅ ꯉꯥꯛꯎꯅꯤ? ꯇꯨꯡꯒꯤ ꯃꯤꯔꯣꯜꯅ ꯀꯔꯝꯍꯥꯏꯅ ꯊꯝꯍꯧꯅꯤ? ꯉꯁꯤ ꯊꯝꯕ ꯉꯝꯗ꯭ꯔꯤꯁꯦ ꯇꯨꯡꯒꯤ ꯃꯤꯔꯣꯜꯅ ꯌꯦꯡꯕ ꯌꯥꯕ ꯀꯌꯥ ꯑꯃ ꯊꯝꯕ ꯉꯝꯈꯤꯗ꯭ꯔꯦ꯫ ꯃꯇꯝ ꯑꯃꯗ ꯑꯩꯈꯣꯏꯅ ꯏꯅꯤꯡꯊꯧ ꯈꯥꯒꯦꯝꯕꯒꯤ ꯍꯥꯛꯇꯛꯇ ꯌꯥꯝꯅ ꯆꯥꯎꯅ ꯂꯤꯡꯅ ꯄꯥꯜꯂꯝꯃꯤ꯫ ꯏꯅꯤꯡꯊꯧ ꯈꯥꯒꯦꯝꯕꯒꯤ ꯍꯥꯛꯇꯛꯇ ꯆꯩꯅꯥꯒꯤ ꯂꯝ ꯀꯌꯥ ꯑꯩꯈꯣꯏꯅ ꯀꯣꯚꯔ ꯇꯧꯔꯒ, ꯆꯩꯅꯥꯒꯤ ꯂꯥꯟꯃꯤ ꯀꯌꯥ ꯄꯨꯔꯛꯂꯒ, ꯆꯩꯅꯥꯒꯤ ꯂꯥꯟꯃꯤꯁꯤꯡꯅ ꯀꯪꯂꯩꯄꯥꯛꯇ ꯆꯦꯛ ꯁꯥꯍꯜꯂꯒ ꯕꯤꯜꯗꯤꯡ ꯀꯌꯥ ꯁꯥꯔꯝꯃꯤ꯫ ꯃꯅꯤꯄꯨꯔ ꯃꯆꯥꯗꯤ ꯆꯦꯛ ꯁꯥꯕ ꯍꯩꯕ ꯅꯠꯇꯦ ꯃꯇꯝꯗꯨꯗ꯫ ꯆꯩꯅꯥꯒꯤ ꯂꯥꯟꯃꯤꯁꯤꯡ ꯐꯥꯔꯒ ꯏꯅꯤꯡꯊꯧ ꯈꯥꯒꯦꯝꯕꯅ ꯆꯦꯛ ꯁꯥꯍꯜꯂꯝꯗꯨꯅ ꯀꯪꯂꯥꯗ ꯃꯊꯣꯟ ꯃꯉꯥ ꯍꯦꯟꯅ ꯋꯥꯡꯕ ꯕꯤꯜꯗꯤꯡ ꯁꯥꯔꯝꯃꯦꯕ꯫ ꯍꯥꯏꯔꯤꯕ ꯕꯤꯜꯗꯤꯡꯗꯨ ꯆꯍꯤ 7 ꯈꯨꯟꯇꯥꯛꯄ ꯃꯇꯝꯗ ꯑꯋꯥꯁꯤꯡꯅ ꯂꯣꯏꯅ ꯊꯨꯒꯥꯏꯈ꯭ꯔꯦ꯫ ꯀꯔꯤꯒꯨꯝꯕ ꯑꯩꯈꯣꯏꯅ ꯑꯋꯥꯅ ꯊꯨꯒꯥꯏꯍꯜꯂꯝꯗꯕ ꯇꯥꯔꯒꯗꯤ ꯍꯥꯏꯔꯤꯕ ꯕꯤꯜꯗꯤꯡꯗꯣ ꯉꯁꯤ ꯑꯩꯈꯣꯏ ꯑꯒ꯭ꯔꯥꯗ ꯇꯥꯖ ꯃꯍꯜ ꯌꯦꯡꯅꯔꯤꯕ ꯁꯨꯃꯥꯏꯅ ꯑꯩꯈꯣꯏꯅꯁꯨ ꯌꯦꯡꯍꯟꯕ ꯌꯥꯕꯅꯦꯕ ꯃꯤꯉꯣꯟꯗ꯫ ꯃꯁꯤ ꯈꯥꯒꯦꯝꯕꯒꯤ ꯍꯥꯛꯇꯛꯇ ꯃꯁꯤ 15 ꯁꯦꯟꯆꯨꯔꯤꯗ ꯁꯥꯔꯝꯕꯅꯤ ꯀꯥꯏꯅ꯫ ꯈꯥꯒꯦꯝꯕꯒꯤ ꯁꯦꯟꯆꯨꯔꯤꯁꯤꯒ ꯑꯩꯈꯣꯏꯒꯤ ꯁꯥꯍꯖꯥꯟꯒꯤ ꯁꯦꯟꯆꯨꯔꯤꯒ ꯀꯔꯤꯁꯨ ꯈꯦꯠꯅꯕ ꯂꯩꯇꯦ, ꯃꯣꯏ ꯄꯦꯔꯤꯌꯣꯗꯁꯦ꯫ ꯑꯌꯥꯝꯕꯅ 15, 16 ꯉꯥꯛꯇꯅꯦꯕ꯫ ꯑꯗꯨ ꯈꯥꯒꯦꯝꯕꯒꯤ ꯍꯥꯛꯇꯛꯇ ꯁꯥꯔꯝꯕ ꯕꯤꯜꯗꯤꯡ ꯃꯊꯣꯟ ꯃꯉꯥ, ꯆꯦꯛꯀꯤ ꯕꯤꯜꯗꯤꯡ ꯃꯊꯣꯟ ꯃꯉꯥꯁꯦ ꯆꯍꯤ 7 ꯈꯨꯟꯇꯥꯛꯄ ꯍꯥꯛꯇꯛꯇ ꯀꯅꯥꯎꯟ ꯄꯥꯈꯣꯟ ꯃꯆꯤꯟ ꯃꯅꯥꯎꯅ ꯂꯥꯟꯃꯤ ꯑꯣꯏꯅ ꯂꯥꯛꯄ ꯃꯇꯝꯗ ꯊꯨꯒꯥꯏꯈ꯭ꯔꯕꯅꯦꯕ, ꯃꯥꯡꯍꯟꯈ꯭ꯔꯕꯅꯦꯕ꯫ ꯑꯗꯨꯒꯤ ꯑꯩꯈꯣꯏꯗ ꯀꯌꯥꯝꯅ ꯑꯩꯈꯣꯏꯅ ꯑꯩꯈꯣꯏꯒꯤ ꯑꯣꯏꯖꯅꯕ ꯍꯣꯠꯅꯕꯗ, ꯑꯩꯈꯣꯏꯅ ꯑꯩꯈꯣꯏꯒꯤ ꯐꯝ ꯃꯨꯟꯅꯅꯕ ꯍꯣꯠꯅꯕꯗ ꯏꯄꯥ ꯏꯄꯨꯅ ꯇꯧꯔꯝꯕ ꯑꯐꯕ ꯀꯌꯥꯗꯣ ꯃꯥꯡꯍꯟꯈ꯭ꯔꯕꯅꯤ꯫ ꯈꯥꯒꯦꯝꯕ ꯍꯥꯏꯔꯤꯁꯤ ꯍꯟꯒꯠꯅ ꯌꯦꯡꯕ ꯃꯇꯝꯗ ꯆꯍꯤ 7 ꯈꯨꯟꯇꯥꯛꯄ ꯑꯃꯒꯤ ꯃꯇꯝꯁꯤꯗ ꯏꯅꯤꯡꯊꯧ ꯃꯥꯔꯖꯤꯠꯀꯤ ꯃꯇꯝꯗ ꯊꯣꯛꯈꯤꯕꯅꯤ꯫ ꯃꯥꯔꯖꯤꯠꯇꯒꯤ ꯈꯥꯒꯦꯝꯕꯁꯤ ꯍꯟꯒꯠꯅ ꯌꯦꯡꯕ ꯃꯇꯝꯗꯗꯤ ꯃꯕꯨꯗ ꯃꯕꯨꯗꯧ ꯇꯥꯔꯦꯕ꯫ ꯃꯥꯔꯖꯤꯠꯀꯤ ꯃꯃꯥꯡꯗ ꯄꯥꯜꯂꯝꯕ ꯆꯧꯔꯖꯤꯠ, ꯆꯧꯔꯖꯤꯠꯀꯤ ꯃꯃꯥꯡꯗ ꯄꯥꯜꯂꯝꯕ ꯃꯔꯨꯆꯟꯗ꯭ꯔ, ꯃꯔꯨꯆꯟꯗ꯭ꯔꯒꯤ ꯃꯃꯥꯡꯗ ꯄꯥꯜꯂꯝꯕ ꯂꯥꯕꯦꯟꯅꯆꯟꯗ꯭ꯔ, ꯂꯥꯕꯦꯟꯅꯆꯟꯗ꯭ꯔꯒꯤ ꯃꯃꯥꯡꯗ ꯄꯥꯜꯂꯝꯕ ꯃꯄꯥꯕꯨꯡ ꯑꯩꯈꯣꯏꯒꯤ ꯀꯩꯅꯣ, ꯚꯩꯒꯆꯟꯗ꯭ꯔ, ꯚꯩꯒꯆꯟꯗ꯭ꯔꯒꯤ ꯃꯃꯥꯡꯗ ꯄꯥꯜꯂꯝꯕ ꯒꯧꯔꯁ꯭ꯌꯥꯝ, ꯒꯧꯔꯁ꯭ꯌꯥꯝ ꯃꯃꯥꯡꯗ ꯄꯥꯜꯂꯝꯕ ꯚꯥꯔꯠꯁꯥꯏ, ꯚꯥꯔꯠꯁꯥꯏꯒꯤ ꯃꯃꯥꯡꯗ ꯄꯥꯜꯂꯝꯕ ꯃꯄꯥ ꯏꯕꯨꯡꯉꯣ ꯑꯩꯈꯣꯏꯒꯤ ꯃꯌꯥꯝꯕꯨꯡ ꯊꯣꯛꯑꯦ, ꯆꯤꯠꯁꯥꯏꯁꯦ꯫ ꯆꯤꯠꯁꯥꯏꯒꯤ ꯃꯄꯥꯕꯨꯡ ꯑꯃꯨꯛ ꯇꯥꯔꯦ ꯑꯩꯈꯣꯏꯒꯤ ꯀꯩꯅꯣꯁꯦ, ꯑꯩꯈꯣꯏꯒꯤ ꯒꯔꯕꯅꯤꯋꯥꯁ ꯃꯍꯥꯔꯥꯖ꯫ ꯇꯥꯡꯀꯛꯁꯤ ꯌꯥꯝꯗ꯭ꯔꯤꯕ ꯄꯣꯠꯁꯦ꯫ ꯒꯔꯕꯅꯤꯋꯥꯁ ꯃꯍꯥꯔꯥꯖꯀꯤ ꯃꯄꯥꯕꯨꯡ ꯆꯔꯥꯏꯔꯣꯡꯕ, ꯆꯔꯥꯏꯔꯣꯡꯕꯒꯤ ꯃꯄꯥꯕꯨꯡ ꯍꯥꯏꯔꯁꯤ ꯄꯥꯏꯈꯣꯝꯕ, ꯄꯥꯏꯈꯣꯝꯕꯒꯤ ꯃꯊꯛꯇ ꯑꯃꯨꯛ ꯄꯥꯟꯈꯤ ꯈꯨꯟꯖꯥꯎꯕ, ꯈꯨꯟꯖꯥꯎꯕꯒꯤ ꯃꯊꯛꯇ ꯑꯃꯨꯛ ꯄꯥꯟꯈꯤ ꯈꯥꯒꯦꯝꯕ꯫ ꯑꯗꯨꯗꯤ ꯅꯤꯡꯊꯧꯔꯣꯜ ꯀꯌꯥꯅꯣ ꯑꯩꯈꯣꯏꯅ ꯂꯥꯟꯊꯣꯛꯑꯒ ꯂꯥꯛꯑꯒ ꯈꯥꯒꯦꯝꯕꯒꯤ ꯃꯇꯝꯗ ꯁꯥꯔꯝꯕ ꯕꯤꯜꯗꯤꯡꯗꯨꯕꯨ ꯃꯥꯔꯖꯤꯠꯀꯤ ꯃꯇꯝꯗ ꯊꯨꯒꯥꯏꯕ ꯇꯥꯔꯒꯗꯤ ꯐꯖꯐꯝ ꯑꯣꯏꯔꯤꯕ꯭ꯔꯥ ꯑꯩꯈꯣꯏꯁꯦ? ꯑꯣꯏꯗꯦꯕꯀꯣ꯫ ꯃꯁꯤ ꯑꯩꯈꯣꯏꯅ ꯈꯪꯒꯗꯕꯅꯦꯕ꯫ ꯉꯁꯤ ꯂꯩꯔꯤꯕ ꯄꯣꯠꯁꯦ ꯃꯇꯝ ꯆꯨꯞꯄꯒꯤ ꯑꯣꯏꯅ ꯊꯝꯍꯧꯅꯕꯒꯤꯗꯃꯛꯇ ꯑꯩꯈꯣꯏꯅ ꯑꯩꯈꯣꯏꯒꯤ ꯁꯛꯇꯝꯁꯦ ꯉꯥꯛꯑꯒ ꯂꯩꯕ ꯃꯊꯧ ꯇꯥꯏ, ꯄꯨꯜꯂꯒ ꯂꯩꯕ ꯃꯊꯧ ꯇꯥꯏꯌꯦꯕ꯫ ꯃꯁꯤꯒꯤ ꯀꯦꯄꯥꯕꯤꯂꯤꯇꯤꯁꯦ ꯑꯩꯈꯣꯏꯗ ꯂꯩꯒꯗꯕꯅꯦꯕ꯫ ꯉꯁꯤ ꯁꯥꯒꯗꯧꯔꯤꯕ, ꯍꯧꯖꯤꯛ ꯍꯧꯖꯤꯛ ꯁꯥꯕ ꯂꯣꯏꯗ꯭ꯔꯤꯕ, ꯌꯨꯡꯒꯗꯧꯔꯤꯕ ꯃꯤꯇꯝꯁꯦ ꯏꯟꯗꯨꯄ꯭ꯔꯚꯥꯒꯤ ꯃꯤꯇꯝꯅꯦꯕ꯫ ꯏꯟꯗꯨꯄ꯭ꯔꯚꯥ ꯍꯥꯏꯔꯤꯁꯦ ꯀꯩꯅꯣꯒꯤ ꯄꯥꯝꯍꯩꯕ ꯅꯠꯇꯦ, ꯑꯩꯈꯣꯏ ꯀꯩꯅꯣ, ꯚꯩꯒꯆꯟꯗ꯭ꯔ ꯃꯍꯥꯔꯥꯖꯁꯤ ꯑꯍꯨꯝꯁꯨꯕ ꯃꯆꯥꯅꯤꯄꯥ ꯍꯥꯏꯇꯥꯔꯦ, ꯃꯔꯨꯆꯟꯗ꯭ꯔꯁꯦ꯫ ꯚꯩꯒꯆꯟꯗ꯭ꯔ ꯃꯍꯥꯔꯥꯖꯁꯤ ꯑꯍꯥꯟꯕ ꯃꯆꯥꯅꯤꯄꯥꯁꯦ ꯅꯕꯥꯅꯟꯗꯅꯤ, ꯂꯥꯏꯊꯣꯛꯄꯗ ꯂꯩꯈꯤꯗꯕꯅꯤ꯫ ꯑꯅꯤꯁꯨꯕ ꯃꯆꯥꯅꯤꯄꯥ ꯂꯥꯕꯦꯟꯅꯆꯟꯗ꯭ꯔ, ꯑꯍꯨꯝꯁꯨꯕ ꯃꯆꯥꯅꯤ ꯃꯔꯨꯆꯟꯗ꯭ꯔꯅꯤ꯫ ꯃꯔꯨꯆꯟꯗ꯭ꯔꯒꯤ ꯃꯆꯥꯅꯨꯄꯤꯅꯤ ꯁꯤꯗ꯫ ꯁꯤꯗ ꯑꯩꯈꯣꯏꯒꯤ ꯀꯁꯥꯔ ꯅꯤꯡꯊꯧꯗ ꯃꯌꯨꯝ ꯄꯥꯜꯂꯝꯕ, 1802ꯗ ꯊꯥꯖꯔꯛꯈꯤꯕ ꯃꯩꯇꯩ ꯂꯩꯃ ꯑꯃꯅꯤ꯫ ꯃꯁꯛ ꯊꯤꯕ ꯐꯖꯕꯒꯤ ꯋꯥꯔꯤ ꯈꯪꯗ꯭ꯔꯦ, ꯑꯗꯨꯒ ꯃꯍꯥꯛ ꯀꯁꯥꯔ ꯅꯤꯡꯊꯧꯅ ꯂꯧꯔꯝꯕ ꯇꯥꯔꯒꯁꯨ ꯃꯍꯥꯛ ꯂꯩꯃ ꯐꯝ ꯀꯥꯈꯤꯕ꯫ ꯑꯗꯨꯅ ꯉꯁꯤ ꯏꯟꯗꯨꯄ꯭ꯔꯚꯥꯒꯤ ꯃꯤꯇꯝ ꯈꯤꯟꯅꯕꯒꯤꯗꯃꯛꯇ ꯑꯩꯈꯣꯏ ꯄꯩꯁꯥ ꯈꯥꯏꯅꯗꯅ ꯃꯐꯝꯁꯤꯒ ꯁꯥꯔꯦꯕ꯫ ꯑꯁꯨꯃꯥꯏꯅ ꯇꯧꯗꯅ ꯑꯩꯈꯣꯏꯒꯤ ꯁꯛꯇꯝꯁꯦ ꯑꯩꯈꯣꯏꯅ ꯉꯥꯛꯅꯅꯕ ꯍꯣꯠꯅꯒꯗꯕꯅꯦꯕ꯫ ꯑꯗꯨ ꯅꯠꯇꯗꯅ ꯑꯩꯈꯣꯏ ꯃꯤꯇꯩꯁꯦ ꯑꯔꯤꯕ ꯀꯥꯡꯂꯨꯞ ꯑꯃꯅꯤꯒ ꯍꯥꯏꯕ ꯎꯠꯂꯒ ꯁꯥꯎꯅꯤꯡꯕ ꯃꯤꯁꯨ ꯑꯗꯨꯝ ꯂꯩꯕ ꯃꯥꯜꯂꯦ ꯑꯩꯅ ꯈꯟꯕꯗ꯫ ꯀꯩꯅꯣꯁꯦ, ꯋꯥꯈꯜꯂꯣꯟꯁꯦ, ꯃꯤ ꯃꯤꯒꯤ ꯋꯥꯈꯜꯂꯣꯟꯗꯤ ꯃꯥꯟꯅꯗꯦꯀꯣ꯫ ꯍꯥꯏꯗꯤ ꯃꯤꯇꯩꯁꯤ ꯑꯔꯤꯕ ꯀꯥꯡꯂꯨꯞꯅꯤꯒ ꯍꯥꯏꯔꯒ ꯌꯥꯅꯤꯡꯗꯕ ꯎꯠꯄ, ꯁꯤꯕꯨꯗꯤ ꯑꯩꯈꯣꯏ ꯂꯥꯏꯔꯤꯛ ꯀꯌꯥ ꯊꯦꯡꯅꯈ꯭ꯔꯦ, ꯃꯃꯥꯡꯉꯩꯗꯁꯨ ꯂꯥꯏꯔꯤꯛ ꯀꯌꯥ ꯑꯃ ꯑꯩꯅ ꯄꯥꯈ꯭ꯔꯦ꯫ ꯃꯤꯇꯩꯁꯤ ꯃꯥꯡꯍꯟꯅꯕ ꯍꯣꯠꯅꯕ, ꯃꯤꯇꯩꯁꯤ ꯇꯨꯝꯍꯟꯅꯕ ꯍꯣꯠꯅꯕ, ꯃꯤꯇꯩꯒꯤ ꯍꯧꯔꯛꯂꯣꯟꯁꯤ, ꯀꯔꯤ ꯍꯥꯏꯅꯤ, ꯑꯔꯥꯟꯕ ꯑꯣꯏꯅ ꯎꯅꯕ ꯍꯣꯠꯅꯕ ꯂꯥꯏꯔꯤꯛ ꯀꯌꯥ ꯑꯃ ꯐꯣꯡꯈ꯭ꯔꯦ꯫ ꯃꯗꯨ ꯗꯤꯁꯇ꯭ꯔꯤꯛ ꯂꯥꯏꯕ꯭ꯔꯦꯔꯤ ꯃꯩ ꯆꯥꯛꯄꯁꯨ ꯌꯥꯎꯈ꯭ꯔ ꯃꯥꯜꯂꯦ, ꯑꯗꯨ ꯂꯥꯏꯔꯤꯛ ꯃꯌꯥꯝꯗꯣ ꯎꯈꯤꯗ꯭ꯔꯦ꯫ ꯑꯩꯅ ꯀ꯭ꯂꯥꯁ 5, 6, 7 ꯀꯥꯔꯛꯄꯩ ꯑꯗꯨꯋꯥꯏꯗ ꯌꯥꯝ ꯄꯥꯔꯝꯕ ꯂꯥꯏꯔꯤꯛ ꯈꯔ ꯂꯩ, ꯁꯨꯡꯎ ꯎꯈꯤꯗ꯭ꯔꯦ꯫ ꯚꯒꯋꯠ ꯒꯤꯇꯥꯕꯨ ꯍꯥꯏꯕꯅꯦ, ꯑꯃꯕꯨ ꯍꯥꯏꯕꯅꯦ, ꯑꯃꯕꯨ ꯍꯥꯏꯕꯅꯦ, ꯃꯌꯥꯝ ꯂꯩꯔꯝꯃꯤꯀꯣ꯫ ꯋꯥꯔꯤꯁꯤ ꯁꯦꯔꯥꯟ ꯇꯨꯔꯥꯟ ꯃꯌꯥꯝ ꯑꯃ ꯏꯕ, ꯎꯗꯤ ꯎꯈꯤꯗ꯭ꯔꯦ ꯑꯗꯨ ꯂꯥꯏꯔꯤꯛꯀꯗꯣ꯫ ꯑꯗꯨ ꯐꯔꯦ, ꯑꯗꯨꯒꯤ ꯇꯥꯡꯀꯛꯇꯨꯅ ꯑꯃꯅꯤ꯫ ꯃꯗꯨ ꯑꯩꯈꯣꯏ ꯇꯧꯔꯔꯣꯏꯁꯤ꯫ ꯐꯠꯇꯕꯁꯤꯡꯗꯨꯗꯤ ꯑꯗꯨꯝ ꯐꯠꯇꯅ ꯑꯗꯨꯝ ꯆꯠꯈꯤꯅꯤ, ꯑꯐꯕꯅ ꯑꯐꯕ ꯑꯣꯏꯅ ꯁꯨꯝ ꯂꯩꯍꯧꯅꯤ꯫ ꯑꯗ ꯉꯁꯤ ꯑꯩꯅ ꯍꯥꯏꯖꯔꯤꯕ ꯋꯥꯐꯝꯁꯦ, ꯑꯐꯕ ꯑꯣꯏꯅ ꯂꯩꯔꯤꯕ ꯀꯟꯗꯤꯁꯟꯁꯤ, ꯋꯥꯐꯝꯁꯤꯡꯁꯤ ꯑꯗꯨꯝ ꯑꯐꯕ ꯑꯣꯏꯅ ꯆꯠꯍꯜꯂꯒ ꯇꯨꯡꯗ ꯐꯍꯧꯅꯕꯒꯤꯗꯃꯛꯇ ꯁꯦꯝꯁꯤ ꯍꯥꯏꯕ ꯋꯥꯐꯝꯗꯨꯅꯤ ꯑꯩꯅ ꯊꯝꯖꯅꯤꯡꯉꯤꯁꯦ꯫ ꯑꯩ ꯂꯅꯥꯏꯒꯤ ꯋꯥꯐꯝ ꯅꯠꯇꯦ, ꯁꯤꯗ ꯃꯌꯥꯝꯒꯤ ꯋꯥꯐꯝ ꯅꯠꯇꯦ, ꯂꯩꯕꯥꯛꯀꯤ ꯑꯣꯏꯕ, ꯃꯥꯂꯦꯝꯗ ꯂꯩꯔꯤꯕ ꯃꯤꯇꯩ ꯄꯨꯝꯅꯃꯛꯀꯤ ꯑꯣꯏꯕ ꯋꯥꯐꯝꯅꯤ ꯑꯩꯅ ꯍꯥꯏꯖꯅꯤꯡꯉꯤꯁꯤ꯫ ꯃꯁꯤ ꯑꯩꯈꯣꯏꯅ ꯊꯝꯍꯧꯗꯕ ꯇꯥꯔꯒꯗꯤ, ꯌꯥꯝꯅ ꯅꯤꯡꯉꯝꯗꯕ ꯑꯃꯈꯛ ꯂꯩꯔꯅꯤ ꯑꯩꯈꯣꯏꯗ꯫ ꯑꯩꯈꯣꯏꯁꯦ ꯍꯤꯡꯉꯝꯃꯤ ꯍꯥꯏꯕꯒꯤ ꯈꯣꯡꯒꯨꯜ ꯐꯥꯎꯕ ꯃꯥꯡꯈꯤꯒꯗ꯭ꯔꯥ ꯍꯥꯏꯕ ꯆꯤꯡꯅꯕ ꯂꯩꯔꯦꯕ꯫ ꯉꯁꯤ ꯊꯪꯅꯕ ꯂꯩꯄꯥꯛ ꯇ꯭ꯔꯤꯄꯨꯔꯥꯗꯒ ꯊꯣꯛꯏꯕ ꯊꯧꯗꯣꯛ ꯋꯥꯊꯣꯛꯁꯤꯡꯁꯦ ꯎꯔꯨꯔꯒ, ꯑꯗꯨꯒ ꯉꯁꯤ ꯑꯣꯏꯔꯤꯕ ꯃꯅꯤꯄꯨꯔꯒꯤ ꯐꯤꯕꯝꯁꯤ ꯌꯦꯡꯉꯨꯔꯒꯗꯤ, ꯑꯩꯈꯣꯏꯁꯨ ꯅꯣꯡꯃꯗꯤ ꯁꯨꯃꯥꯏꯅ ꯑꯣꯏꯒꯗ꯭ꯔꯥ, ꯑꯣꯏꯈꯤꯒꯗ꯭ꯔꯥ ꯍꯥꯏꯕꯒꯤ ꯆꯤꯡꯅꯕ ꯀꯥꯟꯗ ꯑꯩꯈꯣꯏꯁꯨ ꯐꯥꯎꯔꯛꯇꯕ ꯅꯠꯇꯦꯕ꯫ ꯅꯤꯡꯊꯧꯔꯣꯜ ꯀꯌꯥ ꯄꯥꯟꯈ꯭ꯔꯕ ꯂꯩꯕꯥꯛꯅꯤ꯫ ꯍꯩ ꯆꯛ, ꯍꯌꯥ ꯆꯛ, ꯂꯥꯡꯕ ꯆꯛ, ꯈꯨꯅꯨꯡ ꯆꯛ, ꯂꯥꯡꯕ ꯆꯛ, ꯃꯊꯪ ꯃꯊꯪ ꯆꯨꯛ ꯍꯥꯏꯕꯗꯤ ꯌꯨꯒ ꯃꯔꯤꯁꯤꯗ ꯄꯥꯟꯈ꯭ꯔꯕꯅꯦꯕ ꯅꯤꯡꯊꯧꯔꯣꯜ ꯀꯌꯥ ꯑꯃ꯫ ꯑꯩꯈꯣꯏꯅ ꯉꯁꯤ ꯅꯣꯡꯗꯥ ꯂꯥꯏꯔꯦꯟ ꯄꯥꯈꯪꯕꯅ ꯈ꯭ꯔꯤꯁꯇꯒꯤ ꯆꯍꯤ 33ꯁꯨꯕꯗ ꯄꯥꯜꯂꯝꯃꯤ ꯍꯥꯏꯕꯁꯤꯅ ꯑꯍꯥꯟꯕ ꯅꯤꯡꯊꯧꯔꯣꯜ ꯈꯨꯄꯥꯟ ꯅꯠꯇꯦꯕ꯫ ꯑꯁꯤꯒꯤ ꯃꯃꯥꯡꯗ ꯄꯥꯟꯈ꯭ꯔꯕꯅꯦ ꯅꯤꯡꯊꯧꯔꯣꯜ ꯀꯌꯥ, ꯍꯩ ꯆꯛ, ꯍꯌꯥ ꯆꯛꯇ꯫ ꯑꯗꯨꯅꯗꯤ ꯉꯁꯤ ꯀꯥꯡꯕꯒ ꯍꯥꯏꯔꯤꯁꯦ ꯀꯩꯁꯨ ꯅꯣꯡꯗꯥ ꯂꯥꯏꯔꯦꯟ ꯄꯥꯈꯪꯕꯒꯤ ꯃꯇꯨꯡꯗ ꯄꯥꯜꯂꯛꯄ ꯅꯤꯡꯊꯧ ꯅꯠꯇꯦ, ꯃꯃꯥꯡꯗ ꯄꯥꯟꯈ꯭ꯔꯕ ꯅꯤꯡꯊꯧꯅꯤ꯫ ꯑꯩꯈꯣꯏꯅ ꯀꯥꯎꯟ ꯇꯧꯔꯤꯕ ꯃꯔꯤꯌꯥꯏ ꯅꯤꯡꯊꯧꯀꯥꯁꯦ, ꯃꯥꯒꯤ ꯃꯇꯝꯗꯒꯤꯅꯤ ꯑꯩꯈꯣꯏꯅ ꯉꯁꯤ ꯆꯍꯤ 3423 ꯁꯨꯔꯦ ꯀꯥꯏꯅ ꯊꯤꯔꯤꯁꯦ꯫ ꯑꯗꯨꯗꯤ ꯀꯌꯥ ꯀꯨꯏꯔꯦ ꯑꯩꯈꯣꯏꯁꯦ? ꯀꯔꯝꯍꯥꯏꯅ ꯀꯨꯏꯗꯦ ꯍꯥꯏꯗꯣꯏꯅꯣ? ꯑꯁꯤ ꯏꯁꯦꯡ ꯁꯦꯡꯅ ꯍꯥꯏꯔꯒ ꯑꯩꯈꯣꯏꯒꯤ ꯑꯁꯤꯔꯝ ꯆꯠꯄꯒꯤ, ꯅꯣꯡꯒꯥꯔꯝ ꯆꯠꯄꯒꯤ ꯊꯧꯔꯝꯗ ꯆꯦꯟꯅꯔꯤꯕ ꯂꯝ ꯑꯃ ꯑꯣꯏꯔꯤꯕ ꯅꯥꯄꯆꯤꯛ ꯆꯤꯡ, ꯃꯅꯤꯄꯨꯔꯒꯤ ꯃꯀꯣꯏ ꯅꯨꯡꯒꯣꯏ ꯂꯩꯔꯤ, ꯈꯣꯡꯍꯥꯝꯄꯥꯠ ꯂꯩꯔꯤ, ꯃꯌꯥꯝ ꯑꯃ ꯂꯩꯔꯤꯁꯦ꯫ ꯅꯥꯄꯆꯤꯛ ꯆꯤꯡꯗ ꯆꯐꯨ ꯃꯆꯦꯠ ꯐꯪꯗꯅ, ꯆꯐꯨ ꯃꯆꯦꯠꯇꯨ ꯑꯩꯈꯣꯏꯒꯤ ꯐꯤꯖꯤꯀꯦꯜ ꯔꯤꯁꯔꯆ ꯂꯦꯕꯣꯔꯦꯇꯣꯔꯤ ꯑꯍꯃꯗꯥꯕꯥꯗꯇ ꯊꯔꯃꯣ ꯗꯦꯇꯤꯡ ꯇꯧꯕ ꯃꯇꯝꯗ ꯄꯣꯠꯇꯨ, ꯍꯥꯏꯔꯤꯕ ꯆꯐꯨ ꯃꯆꯦꯠꯇꯨ ꯈ꯭ꯔꯤꯁꯇꯒꯤ ꯃꯃꯥꯡ ꯆꯍꯤ 1450ꯅꯦ ꯍꯥꯏꯅ ꯄ꯭ꯔꯨꯞ ꯇꯧꯔꯛꯑꯦꯕ꯫ ꯅꯥꯄꯆꯤꯛ ꯆꯤꯡ ꯍꯥꯏꯔꯤꯁꯦ ꯑꯩꯈꯣꯏ ꯏꯔꯥꯠ ꯏꯁꯣꯡꯒ ꯃꯔꯤ ꯂꯩꯅꯕ ꯅꯣꯡꯒꯥꯔꯣꯝꯗ ꯑꯩꯈꯣꯏꯅ ꯑꯁꯤꯕꯒꯤ ꯊꯋꯥꯏꯅ ꯆꯠꯄ ꯂꯝ ꯑꯃ ꯑꯣꯏꯅ ꯉꯁꯤ ꯐꯥꯎꯕꯗ ꯑꯩꯈꯣꯏꯅ ꯁꯤꯡꯊꯥꯅꯔꯤꯕ ꯂꯝ ꯑꯃꯅꯦꯕ꯫ ꯑꯗ ꯍꯥꯏꯔꯤꯕ ꯂꯝꯁꯤꯗ ꯐꯪꯉꯤꯕ ꯆꯐꯨ ꯃꯆꯦꯠꯁꯦ ꯍꯧꯖꯤꯛꯀꯤ ꯑꯍꯃꯗꯥꯕꯥꯗꯀꯤ ꯐꯤꯖꯤꯀꯦꯜ ꯔꯤꯁꯔꯆ ꯂꯦꯕꯣꯔꯦꯇꯔꯤꯁꯤꯒ ꯇꯦꯁ ꯇꯧꯔꯨꯕ ꯃꯇꯝꯗ, ꯊꯔꯃꯦꯜ ꯗꯦꯇꯤꯡ ꯇꯧꯔꯨꯕ ꯃꯇꯝꯗ ꯑꯩꯈꯣꯏ ꯄꯣꯠꯁꯤ ꯆꯍꯤ 1400ꯒꯤ ꯌꯥꯡꯈꯩꯅꯤ ꯍꯥꯏꯅ ꯄ꯭ꯔꯨꯞ ꯇꯧꯔꯛꯏꯁꯤꯅꯗꯤ ꯀꯔꯝꯍꯥꯏꯅ ꯃꯩꯇꯩꯁꯤ ꯂꯤꯗꯦ ꯍꯥꯏꯗꯣꯔꯤꯅꯣ? ꯃꯆꯥ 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 ꯄ꯭ꯔꯨꯞ ꯃꯌꯥꯝ ꯑꯃ ꯂꯩꯕ ꯑꯩꯈꯣꯏꯗꯁꯨ꯫ ꯑꯁꯤꯅ ꯑꯩꯈꯣꯏꯅ ꯏꯁꯥꯒꯤ ꯆꯠꯅꯕꯤ, ꯏꯁꯥꯒꯤ ꯑꯔꯤꯕ ꯃꯇꯝꯒꯤ ꯄꯨꯋꯥꯔꯤ, ꯏꯁꯥꯒꯤ ꯀꯥꯡꯂꯣꯟꯁꯤꯡꯁꯦ ꯇꯞꯅ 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 ꯀꯥꯎꯊꯣꯛꯍꯟꯕꯒꯨꯝ ꯇꯧꯗꯣꯔꯤꯕ ꯑꯩꯈꯣꯏꯒꯤ ꯀꯩꯁꯨ ꯂꯩꯇꯕ ꯉꯔꯥꯡ ꯅꯍꯥꯟ ꯄꯥꯏꯁꯤꯜꯂꯛꯄ ꯖꯨꯔꯥꯟ ꯈꯔꯁꯤꯅ꯫ ꯑꯩꯅ ꯍꯥꯏꯗꯤ ꯐꯖꯅ ꯖꯨꯔꯥꯟꯗꯨ ꯌꯦꯡꯉꯣ, ꯀꯩꯗꯧꯕ ꯂꯥꯛꯄꯅꯣ ꯍꯥꯏꯗꯣ꯫ ꯑꯗꯣ ꯇꯥꯟꯊꯣꯛꯈ꯭ꯔꯒ ꯂꯣꯏꯔꯦ꯫ ꯅꯣꯏ ꯇꯣꯡꯒꯦ ꯍꯥꯏꯔ? ꯁꯦꯡꯍꯩ ꯆꯥꯔꯒ ꯌꯥꯔꯗ꯭ꯔꯥ? ꯌꯥꯔꯣꯏ꯫ ꯑꯗꯨ ꯐꯔꯦ, ꯀꯟꯊꯣꯛꯈ꯭ꯔꯣ ꯀꯩꯅꯣ꯫ ꯏꯁꯝ ꯁꯝꯕ ꯋꯥꯅꯤ꯫ ꯑꯗꯨꯗ ꯌꯣꯛꯇꯅ ꯈꯣꯠꯇꯅ ꯃꯗꯨ ꯁꯨꯝ ꯇꯧꯕ ꯇꯥꯔꯒꯗꯤ ꯅꯣꯡꯃꯗꯤ ꯉꯁꯥꯏꯅ ꯑꯩ ꯍꯥꯏꯕꯗꯣ, ꯑꯩꯅ ꯍꯧꯖꯤꯛꯀꯤ ꯋꯥꯐꯝꯁꯦ ꯃꯔꯨ ꯑꯣꯏꯅ ꯄꯜꯂꯛꯏꯁꯦ ꯀꯔꯤꯅꯣ ꯍꯥꯏꯕ ꯃꯇꯝꯗ, ꯑꯩꯅ ꯃꯁꯤꯒꯤ ꯇꯦꯂꯤꯅ ꯐꯝꯖꯤꯟꯕꯒꯤ ꯋꯥꯐꯝꯁꯤ ꯑꯩꯅ ꯄꯣꯁ ꯇꯧꯕ ꯃꯇꯝꯗ ꯑꯩꯅ ꯄ꯭ꯔꯣꯚꯥꯞ ꯑꯃꯈꯛ ꯁꯤꯖꯤꯟꯅꯈꯤꯑꯕ꯫ ꯑꯩꯈꯣꯏꯒꯤ ꯏꯄꯨ ꯂꯧꯔꯦꯝꯕꯝ ꯈꯣꯡꯅꯥꯡ ꯊꯥꯕꯒꯤ "ꯎꯆꯤ ꯆꯤ ꯆꯤ ꯆꯤꯔꯥꯕ, ꯈꯔꯨꯡ ꯃꯄꯥꯟ ꯈꯧꯁꯥꯕ, ꯁꯦꯟ ꯇꯥꯏ ꯂꯥꯛꯑꯦ ꯐ꯭ꯔꯪ" ꯍꯥꯏꯅ꯫ ꯑꯁꯤ ꯄꯣꯠꯁꯤꯅ ꯑꯃꯨꯛ ꯑꯩꯅ ꯃꯗꯨ ꯊꯥꯒꯠꯂꯨꯕꯗ ꯑꯩꯉꯣꯟꯗ ꯍꯪꯉꯛꯏ ꯋꯥꯐꯝꯁꯦ ꯀꯔꯤꯒꯤꯅꯣ? ꯁꯤ ꯀꯔꯤ ꯍꯥꯏꯔꯤꯅꯣ ꯍꯥꯏꯅ꯫ ꯑꯁꯤꯃꯨꯛ ꯗꯤꯐꯤꯅꯤꯁꯟ ꯇꯧꯕ ꯇꯥꯔꯦ ꯃꯇꯥꯡꯁꯤꯗ ꯑꯩ ꯑꯗꯨꯝ, ꯀꯔꯤ ꯍꯥꯏꯅꯤ, ꯑꯩꯒꯤ ꯚꯤꯗꯤꯑꯣꯁꯤ ꯌꯦꯡꯕꯤꯔꯤꯁꯤꯡꯅꯁꯨ ꯑꯗꯨꯝ ꯈꯪꯖꯍꯧꯔꯅꯤ꯫ ꯑꯗꯨꯒ ꯑꯩꯒꯤ ꯃꯔꯨꯞ ꯃꯄꯥꯡꯁꯤꯡꯅꯁꯨ ꯑꯩꯅ ꯌꯨꯇ꯭ꯌꯨꯕꯀꯤ ꯆꯦꯅꯦꯜꯗ ꯌꯦꯡꯕꯤꯌꯨ ꯍꯥꯏꯈꯤꯕꯅꯤꯅ ꯑꯩ ꯋꯥꯐꯝꯁꯦ ꯈꯤꯇꯪ ꯄꯟꯖꯔꯝꯒꯦ꯫ ꯀꯩꯁꯨ ꯅꯠꯇꯦ, ꯋꯥꯔꯤ ꯌꯥꯝ ꯇꯦꯟꯕ ꯋꯥꯔꯤꯅꯤ꯫ ꯎꯆꯤ ꯆꯤ ꯆꯤ ꯆꯤꯔꯥꯕ ꯍꯥꯏꯕꯁꯦ, ꯎꯆꯤ ꯍꯥꯏꯕ ꯄꯣꯠꯁꯦ ꯃꯤꯑꯣꯏꯕ ꯖꯥꯇꯤ ꯑꯩꯈꯣꯏꯒꯤ ꯃꯤ ꯑꯃꯒꯤ ꯖꯥꯇꯤ ꯑꯃꯒꯤ ꯐꯅꯕ ꯁꯨꯡꯇꯧ ꯇꯧꯗꯦꯕ꯫ ꯍꯥꯏꯕꯗꯤ ꯎꯆꯤ ꯍꯥꯏꯕꯁꯤ ꯃꯤꯑꯣꯏꯕꯒꯤ ꯐꯅꯕ ꯇꯧꯗꯦꯕ꯫ ꯌꯨꯝ ꯑꯃꯗ ꯎꯆꯤ ꯆꯪꯕ ꯃꯇꯝꯗ ꯍꯣꯟꯗꯣꯛꯈꯤꯅꯦꯕ꯫ ꯇꯞ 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 ꯇꯞꯅ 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 ꯃꯆꯥꯅꯤꯡꯕ ꯄꯣꯠ ꯆꯩ ꯃꯌꯥꯝꯁꯦ ꯇꯞ ꯇꯞꯅ ꯍꯣꯟꯈꯤꯅꯦꯕ꯫ ꯇꯞꯅ ꯇꯞꯅ ꯍꯣꯟꯕꯅꯤꯅ, ꯈꯤꯇꯪ ꯈꯤꯇꯪ ꯍꯣꯟꯕꯅꯤꯅ ꯑꯩꯈꯣꯏꯅꯁꯨ ꯊꯑꯣꯏꯍꯧꯔꯣꯏꯕ꯫ ꯃꯥ ꯍꯣꯟꯕꯗꯤ ꯂꯦꯞꯄꯣꯏ꯫ ꯅꯨꯡꯇꯤꯒꯤ ꯁꯨꯝ ꯍꯣꯟꯒꯅꯤ ꯃꯥ, ꯆꯤ ꯆꯥ, ꯆꯤ ꯆꯥ, ꯆꯤ ꯆꯥ ꯇꯧꯗꯅ ꯐꯤꯔꯣꯟ ꯈꯔ ꯆꯤꯛꯊꯠꯂꯝꯒꯅꯤ꯫ ꯑꯐꯕꯗꯤ ꯑꯝꯇ ꯇꯧꯔꯣꯏ ꯎꯆꯤ ꯍꯥꯏꯁꯤꯅ ꯇꯧꯗꯣꯔꯤꯕꯁꯦ, ꯎꯆꯤ ꯍꯥꯏꯕ ꯁꯥ ꯃꯈꯜꯁꯤꯅ ꯇꯧꯔꯤꯁꯦ꯫ ꯑꯁꯨꯃꯥꯏꯅ ꯇꯧꯗꯅ ꯑꯩꯈꯣꯏꯒꯤ ꯄꯣꯠ ꯆꯩꯁꯤꯡꯁꯦ ꯂꯣꯏꯅ ꯍꯣꯟꯗꯣꯛꯈ꯭ꯔꯀꯥꯟꯗ, ꯂꯣꯏꯔꯀꯥꯟꯗ ꯑꯩꯈꯣꯏꯅ, "ꯑꯩꯃꯥ, ꯑꯣꯟꯊꯣꯛ ꯐꯠꯈꯤꯗ꯭ꯔꯦꯗꯀꯣ ꯃꯁꯤ ꯎꯆꯤꯁꯤꯗꯤ", ꯂꯣꯏꯅ ꯆꯤꯛꯊꯠꯇꯅ ꯂꯣꯏꯅ ꯍꯣꯟꯗꯣꯛ ꯂꯣꯏꯔꯝꯃꯅꯤ꯫ ꯑꯗꯨꯇꯅꯤ ꯑꯩꯈꯣꯏꯅ ꯈꯪꯗꯣꯔꯤꯁꯦ ꯎꯆꯤꯒꯤ ꯊꯕꯛꯁꯦ ꯑꯗꯨꯅꯤ꯫ ꯑꯗꯨꯅ ꯉꯁꯤ ꯎꯆꯤ ꯑꯣꯏꯅ ꯆꯪꯉꯛꯏꯕ, ꯑꯩꯈꯣꯏꯒꯤ ꯀꯪꯂꯩꯄꯥꯛꯁꯤ ꯎꯆꯤ ꯑꯣꯏꯅ ꯆꯪꯉꯛꯏꯕ ꯀꯥꯡꯕꯨꯁꯤꯡꯁꯦ, ꯑꯁꯤꯅ ꯍꯣꯟꯗꯣꯛꯈꯤꯕꯁꯤꯡꯁꯦ ꯑꯩꯈꯣꯏꯅ ꯈꯪꯍꯧꯔꯣꯏ꯫ ꯇꯞꯅ ꯇꯞꯅ ꯑꯩꯈꯣꯏꯒꯤ ꯏꯅꯥꯠ, ꯂꯥꯏꯅꯤꯡ, ꯀꯜꯆꯔ, ꯐꯖꯕ ꯐꯤꯔꯣꯟꯁꯤꯡ ꯑꯗꯨꯃꯛ ꯂꯣꯏꯅ ꯃꯥꯡꯍꯜꯂꯛꯀꯅꯤ ꯍꯥꯏꯕꯅꯤ꯫ ꯏꯕꯨꯙꯧ ꯂꯣꯏꯔꯝꯕ ꯈꯣꯡꯅꯥꯡꯊꯥꯕꯅ ꯍꯥꯏꯔꯝꯃꯤꯁꯦ꯫ ꯑꯩꯈꯣꯏꯅ ꯃꯤꯇꯩ ꯑꯩꯈꯣꯏꯒꯤ ꯍꯧꯔꯛꯐꯝꯒ ꯃꯔꯤ ꯂꯩꯅꯗꯕ ꯀꯌꯥ ꯑꯃ ꯄꯨꯁꯤꯜꯂꯒ ꯇꯧꯔꯤꯗꯅ ꯍꯧꯖꯤꯛ꯫ ꯑꯩ ꯄꯟꯗꯤ ꯄꯟꯖꯔꯔꯣꯏꯒꯦ꯫ ꯕꯣꯅꯁ ꯀꯌꯥ ꯑꯃ ꯇꯧꯔꯦ꯫ ꯃꯩꯇꯩ ꯍꯧꯔꯛꯐꯝꯒ ꯀꯔꯤꯁꯨ ꯃꯔꯤ ꯂꯩꯅꯗꯕ ꯉꯁꯤꯗꯒꯤ ꯆꯍꯤ 200 300ꯗꯒꯤ ꯍꯧꯔꯛꯄ ꯋꯥꯔꯤ ꯀꯌꯥ ꯑꯃ ꯑꯩꯈꯣꯏꯅ ꯁꯥꯒꯣꯟꯅꯔꯒ ꯑꯗꯨꯅ ꯑꯗꯨ, ꯑꯗꯨꯅ ꯑꯗꯨ, ꯑꯗꯨꯅ ꯑꯗꯨ ꯍꯦꯛ ꯆꯔꯠ ꯄꯨꯖꯥꯁꯤꯗꯤ ꯍꯧꯔꯒ ꯃꯊꯪꯒꯤ ꯆꯩꯇ꯭ꯔ ꯐꯥꯎ, ꯍꯧꯖꯤꯛꯁꯨ ꯆꯩꯇ꯭ꯔꯒꯤ ꯄꯨꯖꯥ ꯂꯥꯠꯅꯔꯤ꯫ ꯁꯤꯐꯥꯎ ꯃꯌꯥꯝ ꯑꯃ ꯇꯧꯔꯤꯕ, ꯑꯩꯈꯣꯏꯒꯤꯗꯤ ꯅꯠꯇꯕꯀꯣ꯫ ꯑꯁꯤꯒꯤ ꯃꯌꯥꯝꯁꯤꯗ ꯑꯩꯈꯣꯏꯅ ꯀꯔꯤ ꯃꯥꯡꯍꯜꯂꯦ? ꯃꯇꯝ ꯃꯥꯡꯍꯜꯂꯦ꯫ ꯅꯝꯕꯔ 2, ꯁꯦꯟ ꯆꯥꯗꯤꯡ ꯇꯧꯍꯜꯂꯦ꯫ ꯅꯝꯕꯔ 3, ꯑꯐꯕ ꯏꯅꯥꯠꯀꯤ ꯑꯣꯏꯕ ꯐꯤꯔꯣꯟꯁꯤꯡꯗꯣ ꯑꯩꯈꯣꯏꯅ ꯃꯟꯊꯣꯛꯍꯜꯂꯦ꯫ ꯑꯁꯨꯃꯥꯏꯅ ꯇꯧꯅ ꯇꯧꯈꯤꯕ ꯃꯌꯥꯝꯁꯦ ꯃꯁꯤ ꯎꯆꯤꯅ ꯍꯣꯟꯗꯣꯛꯄꯅꯤ ꯍꯥꯏꯅ ꯂꯧꯔꯦꯝꯕꯝ ꯈꯣꯡꯅꯥꯡꯊꯥꯕ ꯏꯄꯨꯅ ꯍꯥꯏꯔꯝꯕꯅꯦꯕ꯫ ꯍꯥꯏꯔꯤꯕꯁꯤꯡꯁꯦ ꯈꯔꯨꯡ ꯃꯄꯥꯟ ꯈꯧꯁꯥꯕ, ꯃꯁꯤ ꯀꯩꯁꯨ ꯀꯥꯟꯅꯔꯣꯏꯕ ꯑꯩꯈꯣꯏꯗ꯫ ꯈꯔꯨꯡ ꯍꯥꯏꯔꯤꯕ ꯄꯣꯠꯊꯣꯛꯁꯦ, ꯈꯔꯨꯡ ꯍꯥꯏꯔꯤꯕ ꯄꯣꯠꯁꯦ, ꯂꯩꯕꯥꯛꯅ ꯁꯥꯕ ꯆꯐꯨꯒꯤ ꯑꯆꯧꯕ ꯈꯔꯨꯡ ꯍꯥꯏꯔꯤꯕ ꯄꯣꯠꯁꯦ, ꯃꯁꯤ ꯎꯆꯤꯅ ꯀꯩꯗꯧꯅ ꯀꯥꯔ ꯃꯅꯨꯡꯗ ꯀꯔꯤ ꯂꯩꯒꯦꯗ ꯌꯦꯡ ꯉꯝꯗꯦꯕ꯫ ꯑꯩꯈꯣꯏꯅ ꯇꯧꯖꯔꯤꯕ ꯉꯁꯤ ꯑꯩꯈꯣꯏꯅ ꯏꯁꯥꯒꯤ ꯑꯁꯦꯡꯕ ꯁꯛꯇꯝꯁꯤ ꯀꯥꯎꯊꯣꯛꯇꯅ ꯃꯌꯥꯏꯗ ꯆꯪꯕ ꯁꯛꯇꯝ ꯈꯔꯅ ꯏꯂꯥꯡ ꯂꯥꯡꯗꯅ ꯆꯥꯗꯤꯡ ꯇꯧꯔꯤꯕ, ꯁꯦꯟ ꯍꯦꯟꯅ ꯍꯨꯟꯗꯣꯛꯏꯕ, ꯅꯨꯃꯤꯗꯥꯡꯗ ꯆꯣꯡꯗꯅ ꯐꯟꯗꯅ ꯍꯔꯥꯎꯔ ꯈꯣꯠꯂꯧꯔꯤꯕ ꯄꯨꯝꯅꯃꯛꯁꯦ ꯃꯁꯤ ꯑꯩꯈꯣꯏꯒꯤ ꯁꯨꯡꯅꯠ ꯅꯠꯇꯦꯕ, ꯃꯤꯒꯤ ꯉꯥꯛꯇꯅꯦꯕ꯫ ꯑꯩꯈꯣꯏꯅ ꯃꯗꯨꯗ ꯍꯔꯥꯎꯗꯅ ꯑꯩꯈꯣꯏ ꯉꯁꯥꯏꯒꯤ ꯎꯆꯤꯗꯨꯅ ꯈꯔꯨꯡ ꯃꯄꯥꯟꯗ ꯀꯣꯏꯆꯦꯟ ꯆꯦꯜꯂ ꯃꯅꯨꯡꯁꯤꯗ ꯀꯔꯤ ꯌꯥꯎꯔꯅ ꯀꯥꯗꯦ ꯍꯣꯠꯅꯕꯗ ꯑꯗꯨꯒ ꯆꯞ ꯃꯥꯟꯅꯩꯕ꯫ ꯀꯥꯕꯗꯤ ꯁꯨꯡꯉꯝ ꯉꯝꯃꯣꯏꯕ꯫ ꯈꯔꯨꯡ ꯑꯃꯠꯇꯗ ꯎꯆꯤ ꯆꯪꯕ ꯉꯝꯗꯦꯕ, ꯃꯔꯝꯗꯤ ꯃꯥꯒꯤ ꯃꯉꯛꯁꯦ ꯆꯦꯡꯕꯅꯤꯅ ꯈꯤꯇꯪ ꯂꯦꯡꯕꯗ ꯐ꯭ꯔꯪ ꯐ꯭ꯔꯪ ꯇꯥꯔꯛꯀꯅꯦꯕ, ꯀꯥꯕꯁꯨ ꯉꯝꯃꯣꯏꯕ ꯎꯆꯤꯗꯨꯅ꯫ ꯑꯗꯨꯅ ꯉꯁꯥꯏꯒꯤ ꯎꯆꯤꯅ ꯇꯧꯖꯕꯗꯣ ꯃꯗꯨꯅꯦꯕ ꯈꯔꯨꯡ ꯃꯄꯥꯟꯗ ꯈꯧꯁꯥꯔꯤꯕ ꯑꯩꯈꯣꯏꯅ ꯇꯧꯔꯤꯁꯦ꯫ ꯑꯩꯈꯣꯏꯒꯤ ꯏꯅꯥꯠꯁꯨ ꯅꯠꯇꯕ, ꯑꯩꯈꯣꯏꯒꯤ ꯆꯠꯅꯕꯤꯁꯨ ꯂꯩꯇꯕ, ꯃꯩꯇꯩꯒꯤ ꯆꯠꯅꯕꯤꯗꯁꯨ ꯂꯩꯔꯝꯗꯕ ꯀꯌꯥꯗꯣ ꯑꯩꯈꯣꯏꯅ ꯃꯗꯨ ꯇꯧꯔꯒ ꯍꯔꯥꯎꯗꯅ ꯃꯁꯤꯗꯩꯁꯤꯗ ꯑꯩ ꯆꯐꯨ ꯃꯅꯨꯡꯁꯤꯗ ꯅꯣꯡꯃꯗ ꯆꯪꯗꯣꯔꯤꯕ ꯆꯐꯨꯁꯤꯒ ꯑꯍꯥꯎꯕ ꯌꯥꯎꯔꯤꯕꯅꯤ, ꯃꯁꯤ ꯆꯥꯗꯣꯔꯤꯕꯅꯤ ꯍꯥꯏꯅ ꯑꯩꯈꯣꯏꯅ ꯁꯣꯝꯗ ꯗꯤꯟ ꯅꯨꯡꯉꯥꯏ ꯂꯩꯖꯔꯤꯃꯦꯕ꯫ ꯆꯪꯁꯨ ꯐꯪꯉꯣꯏ, ꯃꯅꯨꯡꯗ ꯀꯩꯝꯇꯁꯨ ꯌꯥꯎꯗꯦ꯫ ꯈꯔꯨꯡ ꯃꯅꯨꯡꯗ ꯀꯔꯤ ꯌꯥꯎꯒꯦ? ꯀꯩꯝ ꯌꯥꯎꯕ ꯅꯠꯇꯦꯕ ꯇꯧꯔꯤꯗꯣ꯫ ꯂꯥꯡꯕ ꯅꯨꯡꯉꯥꯏꯕꯗꯨꯒ ꯑꯩꯈꯣꯏꯅ ꯃꯇꯝ ꯃꯥꯡꯍꯜꯂꯤꯃꯤ꯫ ꯏꯅꯥꯠꯀꯤ ꯑꯣꯏꯕ, ꯑꯩꯈꯣꯏꯒꯤ ꯏꯖꯥꯇꯤꯒꯤ ꯑꯣꯏꯕ, ꯑꯩꯈꯣꯏꯒꯤ ꯏꯐꯨꯔꯨꯞꯀꯤ ꯑꯣꯏꯕ ꯃꯌꯥꯝꯁꯦ ꯇꯞ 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 ꯃꯥꯡꯍꯜꯂꯛꯄꯗ ꯉꯁꯤ ꯏꯃꯣꯏꯅꯨꯗ ꯃꯩ ꯊꯥꯟꯗꯕ ꯏꯃꯨꯡ ꯊꯣꯔꯛꯑꯦ ꯀꯩꯅꯣ꯫ ꯋꯥꯛꯆꯤꯡ 12 ꯄꯥꯟꯕ ꯏꯃꯣꯏꯅꯨꯗ ꯃꯩ ꯊꯥꯟꯗꯕ, ꯂꯥꯏꯅꯤꯡꯊꯧ ꯂꯩꯃꯔꯦꯟꯗ ꯏꯃꯨꯡꯗ ꯂꯩꯖꯕ, ꯑꯗꯨꯒ ꯏꯃꯣꯏꯅꯨ ꯑꯍꯣꯡ ꯑꯆꯥꯎꯕꯒꯤ ꯅꯨꯃꯤꯠꯁꯤꯒ ꯃꯩꯔꯥ ꯊꯥꯟꯗꯕ ꯏꯃꯨꯡ ꯂꯩꯔꯦꯕ ꯉꯁꯤ꯫ ꯑꯗꯨ ꯀꯔꯤꯒꯤꯅꯣ? ꯑꯩꯈꯣꯏꯒꯤ ꯏꯅꯥꯠ ꯀꯜꯆꯔꯁꯦ ꯃꯥꯡꯍꯜꯂꯛꯏꯅꯦꯕ꯫ ꯃꯤꯒꯤꯗꯨꯗꯗꯤ ꯍꯔꯥꯎꯔꯨꯕ, ꯅꯨꯡꯉꯥꯏꯔꯨꯕ, ꯇꯥꯎꯔꯨꯕ꯫ ꯑꯩꯒꯤ ꯀꯥꯟꯅꯒꯗꯕ ꯃꯐꯝꯗꯨꯗꯗꯤ, ꯂꯟꯒꯤ ꯂꯥꯏꯔꯦꯝꯕꯤꯅꯤ ꯍꯥꯏꯔꯤꯕ ꯏꯃꯣꯏꯅꯨꯒꯤ ꯅꯨꯃꯤꯠꯇꯨꯗꯗꯤ ꯑꯩꯈꯣꯏꯅ ꯃꯩꯔꯥ ꯑꯃꯐꯥꯎ ꯊꯥꯟꯕꯤꯗꯕ ꯏꯃꯨꯡ ꯂꯩꯔꯦꯕ꯫ ꯁꯤꯗ ꯑꯗꯨꯝ ꯚꯥꯞ ꯇꯥꯕꯤꯔꯁꯤ ꯃꯌꯥꯝ꯫ ꯑꯁꯦ ꯄꯨꯝꯅꯃꯛꯁꯦ ꯂꯪꯍꯧ ꯍꯥꯕ, ꯉꯁꯥꯏꯒꯤ ꯑꯩꯈꯣꯏꯒꯤ ꯈꯔꯨꯡ ꯃꯄꯥꯟ ꯎꯆꯤꯅ ꯈꯧꯁꯥꯕꯗꯨꯅꯦꯕ ꯇꯧꯔꯤꯁꯦ꯫ ꯑꯗꯨꯅꯤ ꯏꯄꯨ ꯈꯣꯡꯅꯥꯡꯊꯥꯕꯅ ꯍꯥꯏꯔꯝꯃꯤꯕ ꯋꯥꯔꯤꯁꯦ꯫ ꯎꯆꯤ ꯆꯤ ꯆꯤ ꯆꯤꯔꯥꯕ ꯍꯥꯏꯗꯨꯅ ꯆꯤ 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 ꯆꯤꯔꯥꯅ ꯂꯥꯡꯗꯅ ꯈꯣꯠꯇꯅ ꯍꯔꯥꯎꯗꯅ ꯍꯣꯟꯗꯣꯛ ꯈꯣꯠꯇꯣꯛꯇꯅ ꯆꯥ ꯊꯛ ꯂꯣꯏꯁꯤꯜꯂꯤꯗꯣ, ꯃꯗꯨꯅ ꯎꯆꯤ ꯆꯤ ꯆꯤ ꯆꯤꯔꯥꯕ ꯍꯥꯏꯔꯤꯕ꯫ ꯈꯔꯨꯡ ꯃꯄꯥꯟ ꯈꯧꯁꯥꯕ ꯍꯥꯏꯔꯤꯗꯨꯅ ꯉꯁꯥꯏ ꯃꯗꯨ ꯑꯣꯏꯁꯨ ꯑꯣꯏꯔꯔꯣꯏꯗꯕ, ꯑꯩꯈꯣꯏꯒꯤꯅꯤ ꯍꯥꯏꯕꯁꯨ ꯌꯥꯔꯔꯣꯏꯗꯕ ꯃꯤꯒꯤꯗꯨꯗ ꯑꯩꯈꯣꯏꯅ ꯉꯥꯎꯖꯔꯒ ꯉꯥꯎꯗꯅ ꯇꯥꯎꯗꯅ ꯂꯥꯎꯗꯅ ꯈꯣꯡꯗꯅ ꯆꯠꯆꯔꯤꯕ ꯑꯩꯈꯣꯏꯅ ꯅꯨꯡꯉꯥꯏꯖꯔꯤꯕꯗꯣ, ꯃꯗꯨꯅ ꯈꯔꯨꯡ ꯃꯄꯥꯟ ꯈꯧꯁꯥꯕ ꯍꯥꯏꯔꯤꯕ꯫ ꯑꯗꯨꯒ ꯁꯦꯟ ꯇꯥꯏ ꯂꯥꯛꯏ ꯐ꯭ꯔꯪ ꯍꯥꯏꯕ ꯋꯥꯐꯝꯁꯤꯅ, ꯁꯦꯟ ꯇꯥꯏ ꯍꯥꯏꯕꯗꯤ ꯑꯩꯈꯣꯏ ꯃꯁꯦꯟ ꯇꯥꯏꯁꯤꯟꯅꯕꯒꯤ ꯃꯇꯝ ꯍꯥꯏꯕ꯫ ꯑꯩꯈꯣꯏ ꯃꯁꯦꯟ ꯇꯥꯏꯁꯤꯟꯅꯕꯒꯤ ꯃꯇꯝꯁꯦ ꯁꯦꯟ ꯇꯥꯏ ꯀꯧꯋꯦ꯫ ꯁꯦꯟꯗ꯭ꯔꯥꯡ ꯂꯥꯛꯏ ꯐꯗ꯭ꯔꯪ ꯍꯥꯏꯕ ꯅꯠꯇꯦꯀꯣ꯫ ꯀꯅꯥꯒꯨꯝꯕꯅ ꯁꯦꯟꯗ꯭ꯔꯥꯡ ꯂꯥꯛꯏ ꯐꯗ꯭ꯔꯪ ꯍꯥꯏꯕꯅꯤ꯫ ꯁꯦꯟꯗ꯭ꯔꯥꯡ ꯍꯥꯏꯕꯅꯦ꯫ ꯁꯦꯟ ꯇꯥꯏ ꯂꯥꯛꯏ ꯐ꯭ꯔꯪ ꯍꯥꯏꯕꯅꯤ꯫ ꯁꯦꯟ ꯇꯥꯏ ꯍꯥꯏꯕꯗꯤ ꯑꯩꯈꯣꯏ ꯃꯁꯦꯟ ꯇꯥꯏꯁꯤꯟꯅꯕꯒꯤ ꯃꯇꯝꯗꯣ ꯂꯥꯛꯄ ꯇꯥꯔꯒꯗꯤ ꯇꯧꯔꯤꯕ ꯈꯨꯗꯤꯡꯃꯛꯁꯦ ꯃꯇꯣꯝꯇ ꯑꯗꯨꯝ ꯐ꯭ꯔꯪ ꯂꯥꯎ ꯆꯠꯈꯤꯅꯤ꯫ ꯑꯦ, ꯑꯁꯤꯗꯤ ꯀꯩꯁꯨ ꯅꯠꯇꯦꯅ ꯑꯩꯈꯣꯏꯅ ꯇꯧꯔꯤꯁꯦ꯫ ꯃꯤꯒꯤꯗ ꯑꯩꯈꯣꯏ ꯗꯤꯟ ꯅꯨꯡꯉꯥꯏꯗꯅ ꯍꯔꯥꯎꯗꯅ ꯈꯦꯗꯅ ꯆꯥꯗꯅ ꯂꯩꯔꯝꯃꯤꯗꯨꯅ ꯃꯁꯤ ꯑꯩꯈꯣꯏ ꯑꯄꯪꯕꯅꯤ, ꯑꯩꯈꯣꯏ ꯃꯁꯤꯅ ꯀꯩꯁꯨ ꯀꯥꯟꯅꯕ ꯄꯨꯔꯛꯀꯗꯕ ꯅꯠꯇꯦ ꯍꯥꯏꯅ ꯑꯩꯈꯣꯏ ꯃꯁꯦꯟ ꯇꯥꯏꯁꯤꯟꯅꯗꯅ ꯋꯥꯔꯤꯁꯦ ꯈꯪꯃꯤꯟꯅꯔꯕ ꯃꯇꯝꯗꯗꯤ ꯍꯥꯏꯔꯤꯕ ꯑꯩꯈꯣꯏꯅ ꯂꯥꯡꯉꯤꯕ ꯆꯥꯔꯤꯕ ꯄꯨꯝꯅꯃꯛꯁꯦ ꯃꯇꯣꯝꯇ ꯐ꯭ꯔꯪ ꯂꯥꯎꯅ ꯄꯥꯏꯈꯤꯅꯤ ꯍꯥꯏꯅ꯫ ꯑꯗꯨꯅ ꯏꯄꯨ ꯈꯣꯡꯅꯥꯡ ꯊꯥꯕꯅ ꯃꯇꯝ ꯈꯣꯡꯂꯩ ꯄꯨꯌꯥꯗ ꯎꯆꯤ ꯆꯤ ꯆꯤ ꯆꯤꯔꯥꯕ, ꯈꯔꯨꯡ ꯃꯄꯥꯟ ꯈꯧꯁꯥꯕ, ꯁꯦꯟ ꯇꯥꯏ ꯂꯥꯛꯏ ꯐ꯭ꯔꯪ ꯍꯥꯏꯅ ꯏꯔꯝꯕꯅꯤ꯫ ꯑꯗꯣ ꯉꯁꯤ ꯚꯤꯗꯤꯑꯣ ꯑꯁꯤ ꯁꯦꯟ ꯇꯥꯏ ꯂꯥꯛꯏ ꯐ꯭ꯔꯪ ꯍꯥꯏꯅ ꯂꯣꯏꯁꯤꯟꯖꯕ ꯋꯥꯐꯝꯁꯤꯗ ꯍꯪꯕꯤꯔꯛꯄ ꯑꯩꯒꯤ ꯇ꯭ꯔꯤꯄꯨꯔꯥꯒꯤ ꯏꯆꯤꯜ ꯏꯅꯥꯎꯁꯤꯡ ꯑꯃꯗꯤ ꯕꯪꯒ꯭ꯂꯥꯗꯦꯁꯀꯤ ꯅꯨꯡꯁꯤꯔꯕ ꯃꯔꯨꯞ ꯃꯄꯥꯡꯁꯤꯡ, ꯑꯗꯨꯒ ꯃꯥꯂꯦꯝꯒꯤ ꯃꯄꯥꯟꯒꯤ ꯑꯆꯧ ꯑꯆꯧꯕ ꯁꯍꯔꯁꯤꯡꯗ ꯑꯩꯒꯤ ꯏꯟꯕꯣꯛꯁꯇ ꯆꯪꯗꯨꯅ ꯍꯪꯕꯤꯔꯝꯕ ꯑꯩꯒꯤꯗꯤ ꯑꯣꯖꯥꯁꯤꯡ ꯍꯥꯏꯕ ꯇꯥꯔꯦ, ꯑꯌꯥꯝꯕꯅ ꯂꯣꯏꯅ ꯑꯩꯉꯣꯟꯗꯒꯤ ꯆꯍꯤ ꯍꯟꯕ ꯉꯥꯛꯇꯅꯦ ꯇꯧꯋꯤ, ꯑꯩꯉꯣꯟꯗ ꯀꯣꯏꯁꯟ ꯂꯥꯛꯈꯤꯕꯁꯤꯡꯁꯦ꯫ ꯃꯈꯣꯏꯒꯤ ꯃꯐꯝꯗ ꯑꯩꯅ ꯉꯁꯤ ꯈꯨꯝꯖꯔꯤꯕ ꯄꯥꯎꯈꯨꯝ ꯈꯔꯁꯤ ꯏꯌꯥꯝꯕꯁꯤꯡ, ꯑꯣꯖꯥꯁꯤꯡ, ꯂꯥꯏ ꯒꯨꯔꯨꯁꯤꯡ ꯍꯪꯕꯤꯔꯛꯄ ꯋꯥꯐꯝ ꯀꯌꯥꯗꯨ ꯑꯩ ꯏꯟꯕꯣꯛꯁꯇ ꯃꯇꯝ ꯆꯥꯅ ꯈꯨꯝꯕ ꯉꯝꯖꯍꯧꯗꯦ, ꯋꯥꯔꯧꯕꯤꯔꯣꯏ꯫ ꯑꯗꯣ ꯑꯩꯅ ꯉꯁꯤ ꯊꯥꯖꯔꯤꯕ ꯚꯤꯗꯤꯑꯣ ꯑꯁꯤ ꯑꯩ ꯑꯖꯤꯠ ꯈꯨꯃꯟꯆꯥꯒꯤ ꯌꯨꯇꯨꯕ ꯆꯦꯅꯦꯜꯗ ꯁꯣꯏꯗꯅ ꯐꯪꯕꯤꯒꯅꯤ꯫ ꯑꯍꯜ ꯂꯃꯟ ꯑꯃꯗꯤ ꯏꯆꯤꯜ ꯏꯅꯥꯎ, ꯃꯔꯨꯞ ꯃꯄꯥꯡ ꯄꯨꯝꯅꯃꯛꯄꯨ ꯑꯩ ꯌꯥꯝꯅ ꯊꯥꯒꯠꯆꯩ, ꯑꯩꯉꯣꯟꯗ ꯑꯁꯤꯒꯨꯝꯕ ꯋꯥꯐꯝ ꯀꯌꯥꯁꯤ ꯍꯪꯕꯤꯔꯛꯄꯒꯤꯗꯃꯛ꯫ ꯑꯁꯤꯗ ꯅꯠꯇꯕ ꯋꯥꯍꯪ ꯀꯌꯥ ꯑꯃ ꯂꯩꯔꯤ꯫ ꯍꯪꯉꯛꯄ ꯋꯥꯍꯪꯁꯤꯡꯁꯤ ꯑꯩ ꯚꯤꯗꯤꯑꯣꯁꯤ ꯁꯥꯡ ꯁꯥꯡꯅ ꯁꯦꯝꯃꯒꯗꯤ ꯌꯦꯡꯅꯤꯡꯕ ꯈꯔ ꯋꯥꯠꯀꯅꯤ ꯃꯤꯅꯁꯨ꯫ ꯑꯗꯣ ꯑꯩꯉꯣꯟꯗ ꯃꯇꯝ ꯃꯇꯝꯗ ꯍꯪꯕꯤꯔꯛꯄ ꯋꯥꯍꯪꯁꯤꯡꯒꯤ ꯄꯥꯎꯈꯨꯝꯁꯤꯡꯁꯤ ꯑꯩꯒꯤ ꯑꯁꯪꯕ ꯃꯇꯝꯗ, ꯁꯨꯃꯥꯏꯅ ꯅꯣꯡꯃꯥꯏꯖꯤꯡꯒꯨꯝꯕꯗ ꯉꯥꯏꯍꯥꯛ ꯑꯩꯒꯤ ꯏꯪꯈꯣꯜꯁꯤ ꯀꯣꯏꯊꯣꯔꯛꯄ ꯃꯇꯝꯗ, ꯑꯁꯤ ꯑꯩꯒꯤ ꯏꯪꯈꯣꯜꯅꯤ, ꯅꯨꯡꯁꯤꯗ꯭ꯔꯥ? ꯁ꯭ꯋꯥꯏꯗ ꯍꯩꯅꯧꯒ ꯍꯧꯔꯤꯕ ꯁꯤ ꯃꯌꯥꯝ ꯁꯨꯝ ꯌꯦꯡꯍꯟꯖꯒꯦ꯫ ꯁꯤ ꯍꯩꯅꯧ ꯄꯥꯝꯕꯤꯒ ꯍꯧꯔꯤꯁꯦ ꯑꯩꯒꯤ ꯏꯪꯈꯣꯜ ꯑꯁꯦ꯫ ꯁꯤ ꯍꯩꯅꯧ ꯄꯥꯝꯕꯤꯁꯦ, ꯌꯣꯡꯆꯥꯛ ꯄꯥꯝꯕꯤꯒ ꯍꯧꯔꯤ ꯇꯣ, ꯌꯣꯡꯆꯥꯛ ꯃꯌꯥꯝ ꯄꯥꯜꯂꯤꯁꯦ꯫ ꯁꯣꯝꯗ ꯇꯦꯖꯄꯇꯥ ꯄꯥꯝꯕꯤꯒ ꯍꯧꯔꯤ꯫ ꯁꯦ ꯁꯣꯝꯗ ꯍꯩꯅꯧ ꯄꯥꯝꯕꯤ ꯑꯃ ꯍꯧꯋꯤ꯫ ꯁꯤꯗ ꯖꯨꯕꯤ ꯄꯥꯝꯕꯤꯒ ꯍꯧꯔꯤꯁꯦ, ꯎꯔꯕꯁꯦ? ꯁꯤ ꯖꯨꯕꯤ ꯄꯥꯝꯕꯤꯒ ꯍꯧꯔꯤꯁꯦ ꯑꯩꯒꯤ ꯏꯪꯈꯣꯜꯅꯤ꯫ ꯑꯗꯨꯅ ꯁꯤ ꯑꯩꯒꯤ ꯏꯪꯈꯣꯜꯁꯤꯗ ꯉꯥꯏꯍꯥꯛ ꯑꯩꯅ ꯀꯣꯏꯊꯣꯔꯛꯄꯁꯤꯗ ꯃꯌꯥꯝꯕꯨ ꯋꯥꯔꯤ ꯋꯥꯇꯥꯏ ꯉꯥꯏꯍꯥꯛ ꯁꯥꯟꯅꯕ ꯐꯪꯕ ꯍꯥꯏꯇꯥꯔꯦ꯫ ꯃꯌꯥꯝꯒꯤ ꯍꯪꯉꯛꯄ ꯋꯥꯍꯪꯁꯤꯡꯗꯨꯒꯤ ꯄꯥꯎꯈꯨꯝꯁꯤꯡꯗꯨ ꯑꯩ ꯉꯥꯏꯍꯥꯛ ꯈꯨꯝꯖꯕ ꯉꯝꯕꯁꯤ ꯌꯥꯝꯅ ꯊꯋꯥꯏ ꯅꯨꯡꯉꯥꯏꯖꯩ꯫ ꯑꯗꯣ ꯉꯁꯤꯒꯤꯗꯃꯛꯇꯗꯤ ꯑꯩ ꯚꯤꯗꯤꯑꯣ ꯑꯁꯤ ꯃꯇꯥꯡꯁꯤꯗ ꯂꯣꯏꯁꯤꯟꯖꯔꯒꯦ꯫ ꯑꯖꯤꯠ ꯈꯨꯃꯟꯖꯥꯅ ꯃꯌꯥꯝ ꯄꯨꯝꯅꯃꯛꯄꯨ ꯑꯔꯣꯏꯕ ꯑꯣꯏꯅ ꯈꯨꯔꯨꯝꯅꯕꯒꯤ ꯇꯥꯟꯖꯥꯗꯨ ꯂꯧꯖꯒꯦ꯫ ꯉꯁꯤꯒꯤ ꯑꯣꯏꯅꯗꯤ ꯃꯇꯥꯡꯁꯤꯗ ꯀꯥꯏꯅꯔꯁꯤ, ꯌꯥꯏꯐꯃꯤꯟꯅꯔꯁꯤ꯫